ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯄꯣꯠꯐꯝꯗꯨ ꯃꯤ ꯋꯥꯠꯇꯦ ꯈꯨꯜ ꯂꯩꯀꯥꯏ ꯑꯗꯨꯒꯤ ꯅꯍꯥ ꯑꯍꯟ ꯃꯔꯨ ꯑꯣꯏꯅ ꯂꯩꯁꯥꯕꯤ ꯃꯆꯥ ꯃꯌꯥꯝ ꯊꯥꯕꯜꯂꯩꯒꯤ ꯁꯤꯡꯖꯨꯕꯨ ꯌꯥꯝꯅ ꯄꯥꯝꯅ ꯆꯥꯅꯔꯝꯃꯤ ꯅꯨꯡꯊꯤꯜ ꯑꯣꯏꯕꯒꯤ ꯃꯤꯁꯨ ꯑꯣꯈꯥꯛ ꯆꯤꯜꯂꯤ ꯊꯥꯕꯜꯂꯩ ꯂꯥꯛꯂꯤꯕ ꯃꯌꯥꯝ ꯑꯗꯨꯒꯤ ꯁꯤꯡꯖꯨ ꯇꯝꯅꯕ ꯀꯟꯅ ꯂꯥꯛꯅꯔꯤ ꯃꯇꯥꯡ ꯑꯗꯨꯗ ꯂꯩꯀꯥꯏꯒꯤ ꯂꯩꯁꯥꯕꯤ ꯑꯅꯤ ꯑꯍꯨꯝꯁꯨ ꯁꯤꯡꯖꯨ ꯆꯥꯕ ꯂꯥꯛꯑꯝꯃꯤ ꯅꯨꯡꯁꯤꯔꯩꯅ ꯏꯅꯦ ꯑꯩꯈꯣꯏꯒꯤꯁꯨ ꯁꯤꯡꯖꯨꯗꯣ ꯃꯣꯔꯣꯛ ꯈꯔ ꯁꯥꯔꯞ ꯈꯔ ꯌꯥꯝꯅ ꯄꯤꯕꯤꯔꯧꯕ ꯆꯤꯟꯁꯦ ꯃꯣꯔꯣꯛ ꯑꯁꯥꯕ ꯌꯥꯝ ꯆꯥꯅꯤꯡꯉꯦꯕ ꯏꯅꯦꯒꯤ ꯁꯤꯡꯖꯨꯗꯣ ꯉꯁꯤꯗꯤ ꯄꯦꯟꯅ ꯆꯥꯊꯒꯦ ꯍꯣꯏ ꯍꯣꯏ ꯂꯩꯁꯥꯕꯤ ꯃꯌꯥꯝ ꯅꯣꯏ ꯉꯥꯏꯍꯥꯛꯇ ꯉꯥꯏꯔꯣꯀꯣ ꯑꯕꯣꯛ ꯀꯨꯟꯗꯥꯂꯩꯒꯤꯁꯦ ꯑꯃꯨꯛꯇ ꯍꯥꯟꯅ ꯇꯝꯈꯤꯒꯦ ꯅꯤꯡꯊꯤꯕꯤꯅ ꯍꯣꯏ ꯏꯅꯦ ꯑꯩꯈꯣꯏꯒꯤꯗꯣ ꯃꯣꯔꯣꯛꯇꯣ ꯈꯨꯕꯥ ꯑꯃ ꯍꯥꯞꯄꯤꯔꯛꯑꯣ ꯃꯣꯔꯣꯛ ꯑꯁꯥꯕ ꯌꯥꯝ ꯆꯥꯅꯤꯡꯕ ꯃꯤ ꯑꯃ ꯉꯁꯤ ꯕꯥꯇꯤꯜ ꯂꯝꯖꯦꯟ ꯇꯧꯍꯟꯒꯦ ꯈꯪꯅꯤ ꯁꯤꯡꯖꯨꯗꯣ ꯑꯩ ꯈꯛ ꯆꯥꯗꯧꯅꯤꯅ ꯅꯪꯗꯤ ꯆꯥꯔꯣꯏꯗꯕꯅꯤ나 ꯍꯣꯏꯅꯦ ꯆꯨꯝꯃꯤꯅꯦ ꯑꯗꯨ ꯑꯣꯏꯔꯒꯅ ꯄꯨꯟꯅ ꯍꯦꯛ ꯕꯥꯇꯤꯜ ꯂꯝꯖꯦꯟꯗꯣ ꯇꯧꯃꯤꯟꯅꯕ ꯍꯥꯏꯗꯨꯅꯤ ꯌꯥꯏꯌꯦ ꯏꯇꯥ ꯅꯤꯡꯊꯤꯕꯤ ꯍꯣꯔꯦꯟ ꯀꯅꯥꯅ ꯕꯥꯇꯤꯜ ꯂꯝꯖꯦꯜ ꯈ꯭ꯋꯥꯏꯗꯒꯤ ꯌꯥꯝꯒꯦꯗꯣ ꯍꯥꯏꯅꯁꯦ ꯑꯗꯨꯒ ꯈ꯭ꯋꯥꯏ ꯌꯥꯝꯕ ꯃꯤꯗꯨꯅ ꯍꯌꯦꯡ ꯑꯃꯨꯛ ꯁꯤꯡꯖꯨ ꯀꯧꯍꯟꯁꯦ ꯂꯩꯁꯥꯕꯤ ꯑꯃꯅ ꯑꯁ ꯌꯥꯔꯦ ꯏꯇꯥ ꯅꯣꯏꯅꯤꯁꯤꯗꯤ ꯉꯁꯥꯏꯗꯒꯤ ꯖꯨꯒꯣꯠ ꯆꯥꯕ ꯋꯥ ꯑꯃꯠꯇ ꯍꯦꯛ ꯉꯥꯡꯅꯗꯦ ꯅꯣꯏꯅ ꯉꯥꯡꯅꯔꯤꯕꯗꯨꯕꯨ ꯐꯖꯕ ꯋꯥꯗꯧꯅ ꯃꯤꯅꯒ ꯇꯥꯔꯒ ꯀꯔꯤ ꯂꯩꯁꯥꯕꯤꯅꯣ ꯍꯥꯏꯅꯈꯤꯅꯕ ꯅꯤꯡꯊꯤꯕꯤꯅ ꯋꯥꯈꯜ ꯌꯥꯝꯅ ꯇꯥꯕ ꯁꯥꯕ꯭ꯔꯥ ꯍꯥꯏꯕꯨꯅꯦ ꯅꯪꯁꯨ ꯍꯣꯔꯦꯟ ꯁꯣꯏꯗ꯭ꯔꯕꯅꯦ ꯁꯤꯡꯖꯨꯗꯤ ꯅꯪꯅꯕꯨ ꯌꯥꯝꯅ ꯆꯥꯒꯦ ꯍꯥꯏꯔꯛꯀꯅꯤ ꯑꯁꯤ ꯍꯥꯏꯗꯨꯅ ꯂꯩꯁꯥꯕꯤꯁꯤꯡ ꯑꯗꯣ ꯋꯥ ꯅꯣꯛꯏ ꯃꯈꯣꯏꯅ ꯅꯣꯛꯄꯒꯤ ꯃꯈꯣꯜ ꯑꯗꯨꯅ ꯄꯣꯠꯐꯝ ꯑꯗꯨ ꯃꯄꯨꯝꯅꯤꯟ ꯍꯦꯛ ꯅꯤꯜꯂꯤ ꯍꯥꯏꯅꯔꯤꯕꯅꯤ ꯄꯨꯟꯁꯤꯒꯤ ꯅꯨꯡꯉꯥꯏꯕ ꯇꯥꯡꯀꯛ ꯍꯥꯏꯔꯕꯗꯤ ꯏꯟꯈꯠꯂꯛꯄ ꯂꯩꯁꯥꯕꯤꯒꯤ ꯃꯇꯝ ꯍꯥꯏꯅ ꯀꯨꯟꯗꯥꯂꯩꯁꯨ ꯃꯥꯒꯤ ꯁꯤꯡꯖꯨ ꯉꯥꯏꯅ ꯂꯩꯁꯥꯕꯤꯁꯤꯡ ꯑꯗꯨꯗ ꯑꯁꯨꯝꯅ ꯍꯥꯏꯔꯛꯏ ꯅꯣꯛꯎ ꯂꯩꯁꯥꯕꯤ ꯁꯥ ꯅꯣꯛꯎ ꯅꯣꯏꯒꯤ ꯃꯇꯝꯁꯤꯅꯦ ꯎꯅꯥ ꯂꯦꯡꯕ ꯐꯥꯎ ꯍꯦꯛ ꯅꯣꯛꯏ ꯍꯥꯏꯕꯗꯣ ꯑꯩꯈꯣꯏꯁꯨ ꯅꯣꯏꯗꯧꯅ ꯇꯧꯕ ꯀꯥꯟꯗ ꯌꯥꯝꯅ ꯍꯤꯒꯠꯂꯛꯏꯗ ꯅꯨꯡꯕꯨ ꯅꯨꯡꯁꯤꯗ ꯃꯇꯝꯗꯣ ꯑꯃꯨꯛ ꯍꯟꯅ ꯍꯜꯂꯛꯂꯔꯣꯏ ꯅꯨꯡꯁꯤꯔꯩꯅ ꯍꯥꯏꯔꯤꯁꯤꯅꯗꯤ ꯑꯕꯣꯛꯁꯨ ꯃꯇꯝ ꯑꯗꯨꯒꯤ ꯌꯛꯂꯥꯎꯕꯤꯅꯦꯕ ꯑꯣꯏꯔꯛꯏꯁꯦ ꯅꯤꯡꯊꯤꯕꯤꯅ ꯑꯕꯣꯛꯁꯦ ꯐꯅ ꯄꯨꯅꯕꯒ ꯉꯝꯃꯝꯃꯣꯏꯗꯧ ꯃꯥꯜꯂꯤꯀꯣ ꯏꯔꯥꯡ ꯌꯥꯝ ꯇꯧꯔꯝꯗꯧ ꯃꯥꯜꯂꯦꯕ ꯇꯧꯔꯛꯇ꯭ꯔꯕꯗꯤ ꯀꯩꯅꯣ ꯑꯩꯈꯣꯏꯁꯨ ꯀꯅꯥꯒꯤ ꯀꯨꯝꯍꯩ ꯍꯔꯥꯎ ꯑꯃꯠꯇ ꯂꯦꯝꯅ ꯊꯥꯔꯛꯄ ꯅꯠꯇꯦ ꯊꯥꯕꯜꯂꯩꯅ ꯂꯩꯁꯥ ꯃꯌꯥꯝ ꯅꯣꯏꯒꯤ ꯁꯤꯡꯖꯨ ꯍꯥꯏꯗꯣ ꯁꯤꯗ ꯂꯩꯔꯦꯁꯦ ꯃꯣꯔꯣꯛꯇꯣ ꯌꯥꯔꯕ꯭ꯔꯥ ꯌꯦꯡꯉꯨ ꯈꯔꯒ ꯍꯥꯞꯄꯛꯈꯣꯔꯥ ꯑꯁꯨꯝꯅ ꯄꯣꯠꯐꯝꯗꯣ ꯃꯌꯥꯝꯒꯤ ꯑꯋꯥ ꯄꯣꯊꯥꯐꯝ ꯑꯣꯏꯔꯝꯃꯤ ꯈꯨꯟꯒꯤ ꯈꯣꯡꯅꯥꯡ ꯃꯈꯣꯡ ꯑꯗꯨꯗꯅ ꯇꯣꯝꯕꯤ ꯑꯃꯗꯤ ꯑꯃꯨꯖꯥꯎ ꯑꯅꯤꯗꯨ ꯎꯅꯔꯝꯃꯤ ꯇꯣꯝꯕꯤ ꯑꯩꯗꯤ ꯅꯪꯁꯦ ꯊꯥꯖꯕ ꯀꯌꯥ ꯉꯝꯗꯦ ꯑꯗꯨꯅ ꯉꯁꯤ ꯍꯦꯛꯇ ꯆꯦꯟꯈ꯭ꯔꯁꯤ ꯀꯩꯅꯣ ꯑꯗꯨꯒ ꯑꯩꯒꯤ ꯅꯥꯛꯇ ꯅꯨꯡꯉꯥꯏꯅ ꯂꯩꯔꯣ ꯅꯪꯅ ꯍꯥꯏꯔꯤꯈꯩꯁꯨ ꯌꯥꯗꯣꯏꯅꯦ ꯑꯩꯗꯤ ꯀꯩꯅꯣ ꯇꯥ ꯑꯃꯨꯖꯥꯎ ꯑꯩꯗꯤ ꯑꯉꯥꯡ ꯌꯥꯝ ꯑꯣꯏꯔꯤꯌꯦ ꯍꯧꯖꯤꯛ ꯆꯦꯟꯕꯒ ꯉꯝꯈꯤꯔꯣꯏꯀꯣ ꯃꯇꯝ ꯌꯥꯝ ꯋꯥꯠꯂꯤꯕ ꯀꯩꯒꯤꯅꯣ ꯇꯣꯝꯕꯤ ꯅꯪꯅ ꯆꯦꯜꯂꯁꯦ ꯍꯥꯏꯕ ꯁꯨꯡꯌꯥ ꯌꯥꯗ꯭ꯔꯤꯕꯁꯦ ꯀꯩꯒꯤꯅꯣꯕ ꯅꯪ ꯑꯉꯥꯡ ꯌꯥꯝꯅ ꯑꯣꯏꯕꯁꯨ ꯅꯠꯇꯦ ꯆꯞ ꯆꯥꯔꯤ ꯀꯩꯅꯣ ꯃꯨꯖꯥꯎ ꯆꯥꯎꯕ ꯊꯤꯈ꯭ꯔꯕ ꯅꯉꯣꯟꯗ ꯑꯩꯅ ꯀꯃꯥꯏꯅ ꯂꯩꯗꯣꯏꯅꯣ ꯑꯩꯗꯤ ꯁꯦꯜ ꯂꯧꯊꯣꯛꯄ ꯅꯨꯡꯉꯥꯏꯕꯒꯤ ꯑꯗꯨ ꯀꯣꯏꯕꯤꯕꯩ ꯋꯥꯅꯤ ꯃꯤ ꯃꯃꯥꯡꯗꯒ ꯅꯪꯁꯦ ꯑꯩꯒ ꯀꯣꯏꯅꯕꯅꯤ ꯀꯥꯏꯅ ꯍꯥꯏꯕꯗꯣ ꯏꯀꯥꯏꯖꯈ꯭ꯔ ꯄꯣꯠꯅꯤ ꯑꯩ ꯀꯩꯅꯣ ꯅꯪꯅ ꯃꯨꯔꯨꯝ ꯁꯨꯝ ꯁꯣꯜꯂꯤꯗꯨꯕꯣ ꯃꯤꯅ ꯍꯥꯏꯁꯤꯗꯤ ꯈꯨꯝꯗꯦ ꯀꯩꯁꯨ ꯅꯠꯇꯦꯗ ꯑꯗꯨ ꯇꯥ ꯑꯃꯨꯖꯥꯎ ꯆꯦꯟꯁꯦ ꯍꯥꯏꯔꯁꯨ ꯈꯔ ꯂꯩꯔꯒ ꯇꯞꯅ ꯆꯦꯜꯂꯁꯦ ꯀꯗꯥꯏꯅꯣ ꯑꯩꯒꯤ ꯁꯦꯜ ꯍꯥꯏꯕꯗꯨ ꯄꯤꯔꯛꯑꯣ ꯅꯪꯒꯤ ꯁꯦꯜ ꯍꯥꯏꯕꯗꯨꯕꯨꯗꯤ ꯁꯤꯗ ꯂꯩꯔꯤꯁꯦ ꯁꯤꯅ ꯌꯥꯔꯗ꯭ꯔꯣ ꯌꯥꯔꯅꯤ ꯁꯤ ꯑꯣꯏꯔꯗꯤ ꯑꯗꯨ ꯇꯥ ꯑꯃꯨꯖꯥꯎ ꯉꯁꯤꯒꯤꯗꯤ ꯑꯩ ꯑꯃꯨꯛ ꯆꯪꯉꯒꯦ ꯏꯃꯥ ꯍꯜꯂꯛꯑꯝꯃꯅꯤ ꯑꯩ ꯌꯨꯝꯗ ꯍꯜꯂꯛꯇ꯭ꯔꯦ ꯍꯥꯏꯗꯅ ꯆꯩꯔꯝꯕ ꯇꯥꯔꯦ ꯀꯩꯅꯣ ꯇꯣꯝꯕꯤ ꯋꯥꯔꯤ ꯁꯥꯟꯅꯕꯁꯨ ꯍꯧꯗ꯭ꯔꯤ ꯆꯪꯉꯒꯦ ꯍꯥꯏꯔꯣ ꯇꯥ ꯑꯃꯨꯖꯥꯎ ꯉꯁꯤꯒꯤꯗꯤ ꯑꯩ ꯊꯦꯡꯉꯦ ꯆꯪꯉꯒꯦ ꯀꯣꯟꯅ ꯃꯊꯪ ꯎꯅꯕꯗ ꯋꯥꯔꯤꯗꯣ ꯐꯖꯅ ꯁꯥꯟꯅꯔꯁꯦ ꯏꯇꯥ ꯊꯥꯔꯣ ꯆꯠꯁꯤ ꯂꯥꯛꯑꯣ ꯇꯣꯝꯕꯤ ꯑꯃꯨꯖꯥꯎꯅ ꯋꯥ ꯉꯥꯡꯕꯒ ꯇꯥꯗꯦ ꯁꯦꯜꯗꯨ ꯂꯧꯔꯕꯅꯤꯅ ꯃꯇꯥ ꯊꯥꯔꯣꯒ ꯒꯝ ꯍꯦꯛꯇ ꯆꯠꯈꯤ ꯏꯇꯥ ꯇꯣꯝꯕꯤ ꯑꯩꯗꯤ ꯅꯪꯅ ꯇꯥ ꯑꯃꯨꯖꯥꯎꯗ ꯇꯧꯔꯤ ꯃꯑꯣꯡꯁꯦ ꯅꯨꯡꯕꯨ ꯅꯨꯡꯉꯥꯏꯇꯦ ꯀꯔꯤꯒꯤ ꯅꯨꯡꯉꯥꯏꯇ꯭ꯔꯤꯕ ꯅꯪꯗꯤ ꯑꯩꯅ ꯇꯥ ꯑꯃꯨꯖꯥꯎꯗ ꯀꯩꯗꯧꯔꯒꯦ ꯍꯥꯏꯁꯤꯕꯣ ꯅꯪꯅꯗꯤ ꯃꯥꯕꯨ ꯊꯃꯣꯏ ꯁꯦꯡꯅ ꯅꯨꯡꯁꯤꯕꯁꯨ ꯅꯠꯇꯦ ꯁꯦꯜ ꯁꯨꯝ ꯂꯧꯊꯣꯛꯄꯒꯤ ꯈꯪꯅꯔꯤꯅꯦ ꯍꯥꯏꯕꯁꯦ ꯃꯥꯗꯤ ꯈꯪꯖꯔꯝꯃꯣꯏꯕ ꯑꯗꯨꯒꯤ ꯈꯜꯂꯨꯕꯗ ꯅꯨꯡꯉꯥꯏꯇꯦꯕ ꯑꯁ ꯇꯥꯅꯤꯡꯗꯦꯍꯦ ꯑꯗꯨꯒꯤ ꯋꯥꯕꯨ ꯍꯧꯖꯤꯛ ꯃꯇꯝꯗꯤ ꯑꯗꯨꯃꯥꯏꯅ ꯂꯣꯏꯅ ꯇꯧꯅꯔꯕꯅꯤ ꯏꯕꯦꯝꯃ ꯑꯗꯣ ꯏꯇꯥ ꯅꯪ ꯄꯥꯞꯇꯤ ꯁꯣꯏ ꯄꯨꯅꯤꯀꯣ
Ita tharo, nang yak nungai traga ta amuzao da, nang he koi ragiro. Iwe manangdi mata manina. Mana koi riba nupase engon da koi ragirai. Kai sanarege nang ngangi dubo. Nang na ta amuzao gi adu yam na wabi badu da haibani kaino. Tombi, yam taning di ko. Nang na ngangi wado. Namidang wairam oisilakli, thabalaisu. Popham adubo loisiladuna mayum da halai. Adubo thonggal dagi hek changlakwaga yumda oiram liba phibam adu ubada khoidau sawali. Kaino taramsina. Namit tarabasi phawba yumda mi amatta phawba leitra tawribasi bo. Thongasina sabak phaklamisi bo. Sumang manggol sinaga marol ama sairiba. Isa na pinina amakak leiribasi sune atay thabak tawdrabasu. Laisabi masa amoybugi imong manggol. Lam tu ta sandana. Duk moira sida sulang ang bayay habanida. Thabak pumna mapung hing-hingduna leirameba. Moy mapado sune. Namit tare haibagase kangponte ba. Wari yung ngang naba honnaringay danya. Masa sumapaso sa hekmanay. Apaba matek yaw diba? Matanga dala tombisu thonggalam dagi sangai masa na pila changai ibadu ubada. Nang na yumda leiramdris na kanay da mong saluge. Namit tare si phaw yumda hanjilakani khangdrisya. Yumgi makhadak hakta laini khangdrisi bo nate. Noy na pa na sa ibo karam hay nang ngangnarasige aibo. Kay noy ma. Asay phaw tho ubane. Aibo yum sida suru naira layo hayro. Mapari panga amta thoura no hayro. Phana thokadaba leirasu. Yumgi thabo ingkhang khitasu tawsilamba mayai haibanida. Thabo pumna mapung hing-hingduna leiramneba. Aida sum ngairaga leibasibo karino haibani. As ima nang asaidagi wa ngangdana sum leidew sarukpadi ngasaina tawradi thabak singse loi loirani. Ai kokse yam che ihakta tumugige. Horen chak loiraga hawdoro. Asi haidana tombi imungda phat changki. Thaba lei changkhiba masanupida yengduna. Masi kayada no yengun he. Mama aigi awabase maset ama phawba khangdeba masai. Nangdangi matamni. Thaba lei chak thongba loiraduna chanaba haiduna sem sari. Matang aduda. Magi nupa ibo sauda imungda isaiga ngangduna. Wanda yam nungaina changi. Oh, handi hanbiri edana makhoi mapa. Aidi yumda hanjilak tawbu maludrabani. Kaino mama. Aibu yumda hanjilak trabadi kadai leirisu haibano. Ha. Kadai leirisu haibano ba mama nangbo. Masidiwa. Nupisina sathokre hairabadi. Yumda nongmata su lengdana marairamoba aina haibadi. Ai halakpada yumsida mi leirambadi lairadana. Thongase sabak phaga leirameba. Sibu kanana haunage haibanida. Nasana pi sungaire nang sungaire chap hekmanai phataba. Hera mama. Yumsida bu kari leidana thong londoino da. Sel thum paidana hurandana purani haibasu nate. Nupa nang se phanadi ahanoire. Nasana pi su leisabi pharabane haibu. Karam kandana nang wakhan tadoisibo. Adumna sum khara chat khara koi adumaina dum taw ya dawribraba si tawdradi aibu kari taw hairibno kanade ngangdana leibe mahutane chak thiro sarge thaba leimagi nupagi maongse ngangnarabasu oiroi khangi wa makha taba taladuna chak thiri tombi su ngasaidegi tumlubado hawgatladuna ima pabu noini ngangi sune kona ngangna hawro aigi chak thiro sarge chak lame Thabalegi imungse thabalei mahak matongtana pumnamak puduna laklibani. Thabalegi nupa ibosaw matam pumnamakta leipung phamduna. Wathi warim ngangdumta leiba mini. Magi nupi angangna amadi imungda kari chari thakli hanna yengba nate. Magi nupina adu wani yumpuribasi mateng pangbibagi mahutta. Khangsinnada usinnada maada nungairaga loire khanba midani. Ayukni ngasisu thabalei mina hawgatnadringai matamdagi hawgatuna. Imungi thaba ingkhang pumnamak koisen chenduna tawri. Tombi! Tombi! Imagi tombi nang bo hawgalo miya. Numisi ayaw kre haiwani. Ngahak leradi ima potphamda thokpagi matam amu yawrani wani. Tombi nang bo hawgalo kaidawge. Tombi mapanda mama na mabu kauribadu tabada tumba kairaduna sau laukhay. Kaino ima! Mina nungaina tumingai sida sum kauridubo. Kumakjri khangadi kok tumi layudana sum kawe wani. Taning dabana tumbaga loy kaireba. Hausiku tumba matam lo. Aina kauribase nang hawgatnaba kauribani. Yam thuna hawgatlo. Thengkhre hairibasini ko. Tombi mamana hairibadu tasiluba tawde. Magi tumpham thokpa adum tumi. Napani tawribadusu. Nongahanbadagi masa uge phangde. Chak thongnaba singsidasu khaibiba yabani. Ngahandaini ko. Aina singsida khaibiu hairibase. Manada hapa nateba. Sel tanbagi su ai. Yumgi thabak tawbagi su ai. Ay su ngamdreba pumnamakse ay koktaksida loina thangatpadi ngamdreba ai thabalei machinda ngangna mana thaba pumnamakta adum tawrami thaba pumnamak loiraduna magi papham chatnaba haiduna
ꯄꯣꯠ ꯆꯩꯁꯤꯡꯗꯨ ꯂꯣꯏꯁꯤꯜꯂꯤ ꯃꯇꯥꯡ ꯑꯗꯨꯗ ꯃꯆꯥꯅꯨꯄꯤ ꯇꯣꯝꯕꯤ ꯍꯀꯥꯝ ꯋꯥ ꯋꯥ ꯆꯟꯗꯨꯅ ꯏꯃꯨꯡꯗꯒꯤ ꯊꯣꯛꯂꯛꯏ ꯅꯪ ꯍꯧꯖꯤꯛꯇ ꯍꯧꯒꯠꯂꯛꯂꯕ꯭ꯔꯥ ꯂꯩꯁꯥꯕꯤ ꯃꯆꯥ ꯑꯃ ꯑꯣꯏꯕꯒꯤ ꯌꯨꯝꯒꯤ ꯊꯕꯛ ꯏꯪꯈꯥꯡ ꯃꯥꯅ ꯑꯃꯠꯇ ꯇꯧꯅꯤꯁꯨ ꯈꯪꯗꯦ ꯑꯗꯨꯃꯥꯏꯅ ꯁꯨꯝ ꯂꯩꯕꯅꯗꯤ ꯌꯥꯔꯣꯏꯕꯣ 이마기 이베마 낭 아마네 뽕소이 소이르바니고 ngaanggo sakpasu lawdi nang natawriba ima nang sidi onthong na ngangre mina tumawalakpa sida pangangda ngangjale tanbam yawi ngangdrasu nang chatawdo kok sakhiba kaidawge ngangdrabadi kaino masana ngangba tabani nangi nawongduna yengningde adwaida phamdana amuk leiranu numit yunga kansida imungda sangkhro laikai minaga urabadine ai ikai ko nang ne ikaidrabasu hoi he ino khong su ngang taning damna ngang ba se taning drabadi ngang da na sana khangna na sagi na thaudo tawni bema adoima aikhoi gi chakti loiraba natro ho loirama bani isa tumba da waram mani haidana ima na chak to nga saina loidana thanama bani thiraga sa hawro ima su khara kok thiraga thammadi phadawni ima gi bema naya do ka thoro ima ne chak tu su ilamage karino khangde ꯂꯩꯁꯥꯕꯤꯅ ꯑꯁꯨꯛ ꯇꯟꯕꯁꯤꯕꯣ ꯍꯥꯏꯕꯤꯔꯤꯕꯁꯤꯅꯤ ꯅꯪ ꯍꯌꯦꯡꯋꯥꯏ ꯅꯌꯨꯝꯗꯣ ꯄꯥꯟꯕꯗ ꯆꯟꯅꯔꯣꯍꯦ ꯅꯪ 이마나 와비유 하이디 ꯑꯗꯨꯒꯤꯗꯤ ꯑꯗꯣ ꯀꯩ ꯏꯟꯖꯥꯡ ꯊꯣꯡꯒꯦ ꯁꯧꯒ꯭ꯔꯤ ꯊꯣꯡꯕꯅꯤ ꯍꯥꯎꯕꯅꯤ ꯃꯣꯔꯣꯛ ꯑꯃꯁꯨ ꯃꯦꯠꯂꯝꯕꯅꯤ ꯍꯦꯛ ꯇꯧꯔ ꯁꯧꯒ꯭ꯔꯤꯗ ꯍꯥꯏꯂꯦ ꯁꯧꯒ꯭ꯔꯤꯕꯨ ꯍꯦꯟꯖꯥꯡꯂꯣ ꯑꯩ ꯆꯥꯅꯤꯡꯗꯦ ꯍꯩ ꯅꯁꯛꯇꯨ ꯌꯦꯡꯅꯤꯡꯗꯦꯅꯦ ꯅꯌꯨꯝ ꯄꯥꯟꯕ ꯌꯥꯔꯕ ꯅꯪꯅ ꯊꯣꯡꯗꯧ ꯆꯥꯛꯇꯨ ꯑꯩꯅ ꯊꯣꯡꯕꯤꯔꯦꯗꯅ ꯑꯗꯨꯒ ꯁ꯭ꯋꯥꯏꯗ ꯆꯒꯠ ꯉꯥꯡꯗꯅ ꯂꯩꯔꯅꯨ ꯑꯩꯅꯦ ꯄꯣꯠꯐꯝ ꯊꯣꯛꯄ ꯊꯦꯡꯂꯕꯅꯤ ꯅꯪꯒ ꯉꯥꯡꯅꯔꯤꯉꯩꯗ ꯆꯊꯣꯡꯒꯅꯨ ꯌꯨꯝꯗ ꯏꯔꯦꯟꯖꯅ ꯂꯩꯔꯝꯃꯨꯀꯣ ꯁꯣꯝꯗ ꯏꯕꯣꯆꯧ ꯂꯝꯄꯥꯛ ꯅꯥꯀꯜ ꯑꯗꯨꯗ 마가 많아져봐 미 카라가 팜두나 람비 ꯆꯠꯄ ꯑꯆꯠ ꯑꯋꯣꯛ ꯌꯦꯡꯗꯨꯅ ꯋꯥꯊꯤ ꯉꯥꯡꯅꯔꯝꯃꯤ ꯀꯨꯟꯖꯣꯏꯕꯨ ꯑꯩꯈꯣꯏ ꯈꯨꯟꯒꯤ ꯂꯧꯌꯥꯝ ꯆꯥꯕ ꯇꯣꯝꯆꯧꯒꯤ ꯃꯔꯥꯏꯕꯛꯁꯤ ꯑꯣꯟꯊꯣꯛꯅ ꯐꯈ꯭ꯔꯦꯗꯀꯣ ꯁꯦꯜꯁꯨ ꯈꯨꯜꯁꯤꯗ ꯃꯥꯃꯨꯛ ꯄꯥꯏꯕ ꯃꯤꯁꯨ ꯑꯅꯤ ꯁꯨꯗꯦ ꯍꯣꯏꯅꯦ ꯁꯦꯜ ꯄꯥꯏꯔꯕꯅꯤꯅ ꯇꯧꯅꯤꯡꯕꯅꯤ ꯃꯥꯅ ꯈꯨꯜꯁꯤ ꯇꯧꯔꯤꯁꯤ ꯅꯨꯄꯤꯒꯩꯁꯦ ꯑꯍꯨꯝꯅꯤ ꯂꯣꯜꯂꯤꯕ ꯍꯣꯏꯅꯦ 마기 누비 ꯑꯍꯨꯝꯗꯨꯁꯨ ꯅꯣꯡꯃꯇ ꯈꯟꯅꯗꯦ ꯁꯦꯜ ꯄꯥꯏꯔꯕꯅꯤꯅ ꯁꯅꯥ ꯂꯨꯄꯥ ꯁꯤꯗꯅ ꯅꯨꯡꯉꯥꯏꯅꯅꯤ ꯂꯩꯔꯤꯕ ꯑꯩꯈꯣꯏꯅꯒ ꯂꯣꯟꯕ ꯑꯣꯏꯔꯝꯃꯣ ꯉꯍꯥꯟꯅ ꯑꯉꯝ ꯍꯥꯠꯇꯣꯛꯅꯗꯅꯕ ꯂꯣꯏꯔꯗꯧꯅꯤ ꯀꯔꯥꯏꯗꯒꯤ ꯅꯨꯄꯤ ꯂꯣꯟꯕꯅꯣꯗ ꯌꯨꯝꯗ ꯑꯃ ꯂꯩꯔꯤꯁꯤ ꯐꯥꯎꯕꯗ ꯊꯥꯛꯄ ꯉꯝꯗꯦ ꯇꯧꯔꯤꯕ ꯑꯗꯒꯤ ꯑꯩꯅ ꯉꯍꯥꯟ ꯇꯣꯝꯆꯧ ꯍꯣꯏꯗ ꯁꯦꯟꯗꯣꯏ ꯄꯤꯕ ꯆꯠꯂꯨꯕꯗꯣ ꯑꯗ ꯃꯣꯏꯒꯤ ꯁꯪꯒꯣꯏꯁꯤꯡꯗꯣ ꯐꯧ ꯕꯣꯔꯥꯒꯤ ꯕꯣꯔꯥ ꯉꯥꯛꯇ ꯏꯃꯥ ꯏꯕꯦꯝꯃ ꯌꯥꯝꯈ꯭ꯔꯦ ꯐꯧ ꯕꯣꯔꯥ ꯃꯌꯥꯝꯗꯣ ꯄꯩꯗꯅ ꯂꯩꯍꯧꯔꯤꯕ ꯌꯥꯝꯗ꯭ꯔꯗꯤ ꯀꯩꯅꯣ ꯈꯨꯟꯒꯤ ꯂꯧ ꯇꯪꯈꯥꯏ ꯑꯃꯗꯤ 마기 로이는 오일레래 헤이나 방간가 khara kallamadico ahingdaga tomina chalaga phobora mayamdo huralandongni he kadaidagi huranba ngambanoda phobora mayamdo ngaknaba masa phaba nupa 10 mungni tomchongna selfie dana thamiba huranba changubra haibu ku manungdo in himniko madugi tomchaudo makokta masamdi amta hode habe waniko makokti okha leibajaniko leibaduna ni kaino senjau pai boy se isan pige leiramadi khangdoniko kai no khangnaba yaidana kaino itaw kunjo nangi se nasan pi leiramadi tomchau gi mari shubi o henge hairo tomchau dana ya nupa oini ngai raba he rai ta nang sibo onthok si do kuidraba hanubodu da kari gi ja thaddoiba tomchau gi macha nupa ahumdu gi marakta ama pharaga hekta namdana lehendong ibo sau nangi di nasan pi ama leibudo adu laibak yenghanba yai kaino karai de wanoda isa nupini tawriduna masak matawduna khara fajaradi khanaba yai sakta magna labukta leiba kakthum du mali marin swai lawduna haifet tanbani oiroi ba aina khangeba ita asida ising sokula iba mausibu mama thambogi mamong pinatro masi masa singa sisu nganu matung inbagum mamagi matung inarisi yengune hoine mama thambogi masu mayamse aidi yengbo boton nungaikre masak thibadagi adagi motpadagi kuzumu badagi cha manabani mama thambogumna asumna iboso nungtigi asumna phamduna wathi ware ngangnaduna leiri nongmagi numit amadani tombi tharo hoidala ami tombi laklibadu ubada tharogi mama pisakna amuk laito 마기 동비 하이비시 이베마 낭 마시가 티나라디네 낭 망바 소이를 하비디 하이누고 아스 이마 낭시디 미 따니바 카이누 콩데 땀나 ngang 따닝 따스누 카이노 따나바니 에는 ngangi시
ꯃꯌꯨꯝꯗ ꯂꯩꯁꯥꯕꯤ ꯃꯆꯥ ꯑꯃ ꯑꯣꯏꯕꯒꯤ ꯊꯕꯛ ꯏꯪꯈꯥꯡ ꯇꯧꯗꯨꯅ ꯂꯩꯒꯦꯗꯤ ꯍꯥꯏꯗꯦ ꯅꯨꯃꯤꯠ ꯆꯨꯞꯄ ꯀꯣꯏꯆꯠ ꯆꯠꯇꯅ ꯂꯩꯔꯗꯅ ꯏꯇꯥ ꯇꯣꯝꯕꯤ ꯅꯪ ꯂꯥꯛꯏꯔꯣ ꯍꯣꯏ ꯏꯇꯥ ꯍꯧꯖꯤꯛꯄꯨ ꯐꯤ ꯁꯥꯔꯤꯔꯣ ꯍꯌꯦꯡ ꯃꯤꯒꯤ ꯄꯤꯗꯧꯕ ꯑꯗꯣ ꯏꯇꯥ ꯅꯪꯒꯤ ꯐꯤ ꯁꯥꯕꯒ ꯂꯥꯏꯔꯤ ꯍꯧꯖꯤꯛ ꯂꯝꯄꯥꯛ ꯐꯥꯎꯕꯗ ꯍꯥꯏꯐꯦꯠꯇꯪ ꯊꯣꯛꯎꯁꯤ ꯂꯥꯛꯑꯣ ꯀꯩꯅꯣ ꯉꯟꯃꯟꯗ꯭ꯔꯣ ꯅꯨꯡꯁꯥꯁꯨ ꯌꯥꯝ ꯁꯥꯔꯤ ꯊꯣꯛꯁꯤ ꯍꯥꯏꯔꯁꯨ ꯉꯥꯏꯍꯥꯛ ꯂꯩꯔꯒ ꯊꯣꯛꯁꯤ ꯑꯩꯁꯨ ꯐꯤꯁꯦ ꯁꯤꯒꯤ ꯅꯥꯠꯁꯤꯗ ꯐꯪꯈꯤꯒꯦꯕ ꯑꯁ ꯅꯪꯒꯤ ꯐꯤꯒꯗꯣ ꯂꯥꯏꯔꯤ ꯀꯣꯟꯅ ꯁꯥꯔꯣꯕ ꯍꯧꯖꯤꯛ ꯑꯝꯇ ꯊꯣꯛꯎꯁꯤ ꯂꯥꯛꯑꯣꯕ ꯏꯇꯥ ꯅꯪ ꯁꯤꯗꯤꯕ ꯆꯤꯡꯒꯅꯣꯕ ꯑꯁ ꯑꯗꯨꯝ ꯂꯥꯛꯀꯦꯕꯁꯦ ꯑꯁꯨꯝꯅ ꯇꯣꯝꯕꯤꯅ ꯊꯔꯣꯕꯨ ꯆꯤꯡꯗꯨꯅ ꯊꯣꯡꯒꯥꯜꯂꯣꯝꯗ ꯄꯨꯊꯣꯛꯈꯤ ꯄꯤꯁꯛ ꯊꯣꯛꯈꯤꯕ ꯑꯅꯤꯗꯨꯗ ꯌꯦꯡꯗꯨꯅ ꯃꯁꯤ ꯇꯧꯔꯅꯤꯁꯦ ꯑꯩ ꯉꯁꯥꯏꯅ ꯈꯪꯉꯕꯅꯤ ꯐꯤ ꯁꯥꯗꯅ ꯂꯩꯖꯕ ꯏꯆꯥꯁꯤꯕꯨ ꯅꯝꯗꯅ ꯍꯦꯛ ꯄꯨꯊꯣꯛꯈꯤꯕ ꯃꯁꯤꯒꯤ ꯃꯤꯉꯝꯕꯤꯁꯦ ꯐꯠꯁꯨ ꯐꯠꯈꯤꯗ꯭ꯔꯦꯗ ꯑꯩꯒꯤ ꯏꯆꯥ ꯅꯨꯄꯤꯁꯤꯁꯨ ꯇꯤꯟꯅꯔꯨꯅꯨ ꯍꯥꯏꯕꯁꯦ ꯌꯥꯕ ꯀꯧꯕ ꯂꯩꯇꯦꯕ ꯉꯁꯤꯅ ꯇꯣꯝꯕꯤ ꯃꯣꯏꯒꯤ ꯈꯨꯜ ꯑꯗꯨꯗꯒꯤ ꯈꯣꯏꯃꯨꯒ ꯂꯝꯍꯥꯡ ꯑꯗꯨꯗ ꯎꯅꯔꯤ ꯇꯣꯝꯕꯤ ꯅꯣꯏ ꯄꯥꯕꯅ ꯏꯕꯥꯅꯤ ꯈꯪꯅꯕꯁꯦ ꯈꯪꯕ꯭ꯔꯣ ꯀꯃꯥꯏ ꯈꯪꯗꯧꯔꯤꯒꯦ ꯇꯥ ꯈꯣꯏꯃꯨ ꯑꯩꯒꯤ ꯅꯨꯄꯥ ꯀꯣꯏꯕꯗꯤ ꯂꯥꯏꯔꯗꯅ ꯅꯣꯡꯃꯇ ꯏꯃꯨꯡꯒꯤ ꯀꯔꯤꯁꯨ ꯈꯟꯗꯕ ꯃꯤꯗꯨꯕꯨ ꯑꯩꯅ ꯍꯧꯖꯤꯛ ꯋꯥꯏ ꯅꯪ ꯎꯅꯕ ꯂꯥꯛꯄꯗ ꯈꯨꯟꯒꯤ ꯂꯝꯄꯥꯛ ꯅꯥꯀꯟꯗꯨꯗ ꯃꯥꯒꯤ ꯀꯨꯟꯖꯨ ꯍꯥꯏꯕ꯭ꯔꯥ ꯑꯗꯨꯒ ꯐꯝꯃꯤꯟꯅꯔꯒ ꯑꯩꯉꯣꯟꯗ ꯄꯨꯟꯅ ꯌꯦꯡꯉꯛꯄꯩ ꯋꯥꯅꯤꯗ ꯑꯩꯗꯤ ꯅꯣꯏ ꯄꯥꯕꯅ ꯈꯪꯈ꯭ꯔꯕ ꯍꯥꯏꯗꯅ ꯍꯨꯃꯥꯡ ꯀꯥꯡꯉꯨꯔꯦ ꯑꯩꯈꯣꯏ ꯄꯥꯕꯗꯤ ꯑꯗꯨꯃꯥꯏꯅ ꯑꯗꯨꯝ ꯇꯧꯖ ꯂꯩꯔꯕꯅꯤꯗ ꯂꯝꯄꯥꯛ ꯅꯥꯀꯜꯗꯨꯗ ꯐꯝꯃꯒ ꯑꯆꯠ ꯑꯋꯣꯛ ꯌꯦꯡꯗꯅ ꯃꯈꯗꯥꯡꯗꯣ ꯊꯣꯛ ꯊꯣꯛ ꯅꯣꯡꯕ ꯃꯈꯩ ꯋꯥꯊꯤ ꯋꯥꯔꯦꯡ ꯉꯥꯡꯗꯅ ꯅꯨꯃꯤꯠ ꯆꯨꯞꯄ ꯑꯃ ꯑꯗꯨꯝ ꯂꯩꯔꯕꯅꯤ ꯃꯁꯤ ꯅꯠꯇꯅ ꯃꯥꯒꯤ ꯃꯊꯧ ꯂꯩꯇꯦꯕ ꯇꯥ ꯈꯣꯏꯃꯨꯗ ꯌꯦꯡꯉꯛꯏꯗꯣ ꯅꯪꯒꯤ ꯃꯤꯋꯥ ꯉꯥꯡꯅꯔꯤ ꯑꯣꯏꯔꯝꯅꯤ ꯑꯗꯨ ꯇꯣꯝꯕꯤ ꯅꯪꯁꯨ ꯅꯌꯨꯝꯗ ꯊꯕꯛꯀ ꯃꯅꯥꯝꯇ ꯁꯨꯗꯦ ꯍꯥꯏꯁꯤ ꯆꯨꯝꯕ꯭ꯔꯣ ꯏꯁ ꯀꯅꯥ ꯍꯥꯏꯕ ꯀꯅꯥ ꯑꯩꯅꯣꯕ ꯑꯗꯨ ꯋꯥꯗ ꯅꯉꯣꯟꯗ ꯀꯅꯥꯅ ꯍꯥꯏꯔꯛꯏꯅꯣꯕ ꯂꯩꯀꯥꯏ ꯃꯤꯅ ꯍꯥꯏꯅꯕꯗ ꯁꯨꯝ ꯇꯥꯕꯅꯤ ꯀꯩꯅꯣ ꯅꯪꯅ ꯑꯗꯨ ꯁꯥꯎꯔꯤꯗꯨꯅ ꯀꯩꯒꯤꯅꯣ ꯃꯊꯧ ꯂꯩꯇꯕ ꯀꯅꯥꯅꯣ ꯑꯩꯒꯤ ꯃꯔꯝꯗ ꯃꯤꯋꯥ ꯉꯥꯡꯅꯔꯤꯗꯣ ꯃꯈꯦꯠꯇ ꯁꯦꯠꯀꯦ ꯇꯧꯅꯤ ꯑꯁ ꯀꯤꯗꯨꯝ ꯀꯤꯌꯦ ꯇꯣꯝꯕꯤ ꯅꯪꯒꯤ ꯅꯑꯣꯡꯁꯤꯗꯤ ꯑꯩꯒꯤ ꯈꯌꯥꯠꯀ ꯑꯃꯨꯛ ꯁꯦꯠꯀꯦ ꯍꯥꯏꯔꯛꯇꯅ ꯅꯪꯒꯤꯗꯤ ꯀꯔꯤ ꯇꯧꯕꯒꯤ ꯁꯦꯠꯇꯧꯔꯤꯒꯦ ꯃꯤꯋꯥ ꯉꯥꯡꯕ ꯃꯈꯣꯏꯒꯤ ꯍꯥꯏꯕꯅꯦ ꯑꯌꯨꯛꯀꯤ ꯃꯇꯝꯅꯤ ꯊꯥꯕꯜ ꯂꯩ ꯁꯤꯡꯖꯨ ꯁꯨꯅꯕ ꯃꯆꯜꯁꯤꯡꯗꯨ ꯁꯦꯝ ꯁꯥꯔꯤ ꯇꯣꯝꯕꯤ ꯃꯥꯡꯒꯣꯜ ꯃꯁꯤ ꯑꯗꯨꯗ ꯐꯝꯗꯨꯅ ꯈꯨꯖꯤꯟ ꯐꯦꯡꯗꯨꯅ ꯂꯩꯔꯤ ꯃꯃꯥꯒꯤ ꯃꯇꯦꯡ ꯇꯧꯅꯤ ꯍꯥꯏꯕꯒꯤ ꯋꯥꯈꯜꯒ ꯂꯩꯕ ꯅꯠꯇꯦ ꯃꯉꯣꯟꯗ ꯇꯣꯝꯕꯤ ꯅꯪꯕꯨ ꯑꯗꯨꯋꯥꯏꯗ ꯐꯝꯗꯅ ꯂꯩꯗꯧ ꯁꯔꯨꯛꯄꯨꯗꯤ ꯏꯃꯥꯒꯤ ꯃꯇꯦꯡ ꯑꯃꯇꯁꯨ ꯄꯥꯡꯉꯨ ꯂꯥꯎꯅꯦ ꯁꯤꯡꯖꯨ ꯃꯆꯜꯁꯤꯡꯁꯤꯗꯁꯨ ꯁꯨꯕ ꯃꯌꯥꯏ ꯍꯥꯏꯕꯅꯤꯗ ꯑꯁ ꯏꯃꯥ ꯅꯪ ꯑꯗꯨꯝ ꯁꯣꯏꯌꯨ ꯀꯩꯗꯧꯔꯒꯦ ꯑꯩ ꯈꯨꯠ ꯁꯥꯁꯦ ꯆꯨꯅꯤ ꯇꯜꯂꯦꯕ ꯏꯕꯦꯝꯃ ꯅꯪ ꯑꯃ ꯂꯩꯀꯥꯏꯁꯤꯗꯅꯦ ꯅꯪꯗꯧꯅ ꯇꯧꯕ ꯀꯅꯥꯃꯠꯇ ꯌꯥꯎꯗꯦ ꯃꯤꯒꯤꯗꯤ ꯃꯃꯥ ꯃꯄꯥꯒꯤ ꯃꯇꯦꯡ ꯄꯥꯡꯗꯅ ꯌꯨꯝ ꯄꯨꯅꯕ ꯍꯣꯠꯅꯔꯤ ꯑꯗꯨꯒ ꯅꯪꯅ ꯁꯤꯗ ꯆꯥꯕꯒ ꯇꯨꯝꯕꯒ ꯆꯠꯄꯒ ꯇꯧꯗꯅ ꯂꯩ ꯑꯗꯨꯅꯗꯤ ꯍꯌꯦꯡ ꯆꯟꯅꯔꯣꯏꯍꯩ ꯑꯗꯨꯒꯤ ꯏꯃꯥꯅ ꯀꯩꯁꯨ ꯋꯥꯕꯤꯌꯨ ꯍꯥꯏꯗꯦ ꯃꯇꯝꯗꯨꯒꯤ ꯊꯣꯛꯑ ꯊꯣꯛꯑꯕ ꯑꯗꯨꯝ ꯂꯥꯛꯆꯁꯅꯤ ꯃꯇꯥꯡ ꯑꯗꯨꯗ ꯏꯕꯣꯆꯧ ꯏꯃꯨꯡꯗꯒꯤ ꯊꯣꯛꯂꯛꯇꯨꯅ ꯅꯨꯄꯤ ꯅꯪ ꯁꯦꯜ ꯂꯩꯔꯕꯗꯤ ꯈꯤꯇ ꯄꯤꯔꯝꯃꯨ ꯀꯔꯥꯏꯗꯒꯤ ꯁꯦꯟꯅꯣꯗ ꯅꯨꯄꯥ ꯁꯤꯀꯤ ꯑꯃꯐꯥꯎ ꯂꯩꯇꯦ ꯇꯧꯅꯨꯗ ꯅꯨꯄꯤ ꯅꯨꯡꯇꯤꯒꯤ ꯅꯪꯅ ꯄꯣꯠꯐꯝ ꯊꯣꯛꯄꯗ ꯐꯪꯉꯛꯄ ꯁꯦꯜꯁꯤꯡꯗꯨꯗꯤ ꯀꯗꯥꯏꯗ ꯊꯝꯒꯦ ꯑꯩꯅ ꯐꯪꯉꯛꯄ ꯁꯦꯜꯗꯨꯗꯤ ꯏꯃꯨꯡ ꯄꯨꯔꯤꯕꯁꯤꯗꯤ ꯆꯦꯡ ꯆꯥꯛ ꯋꯥꯟꯗꯅ ꯆꯥꯔꯤꯕ ꯃꯌꯥꯝꯁꯦ ꯂꯥꯏꯅ ꯃꯊꯛꯇꯒꯤ ꯄꯣꯞ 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 ꯊꯥꯗꯔꯛꯄꯣꯏ ꯈꯜꯂꯨꯔꯕꯣ ꯑꯗꯨ ꯑꯣꯏꯔꯕꯁꯨ ꯈꯔ ꯀꯣꯛꯄꯤꯔꯛꯑꯣ ꯀꯩꯗꯧꯔꯒꯦ ꯁꯨꯝ ꯉꯥꯡꯅꯗꯅ ꯂꯩꯗꯣꯏ ꯁꯔꯨꯛꯄꯨꯗꯤ ꯍꯩꯃꯥ ꯂꯩꯇꯦ ꯍꯥꯏꯔꯤꯁꯤꯃꯛꯇꯗ ꯁꯨꯝ ꯄꯤꯔꯛꯑꯣ ꯄꯤꯔꯛꯑꯣꯌꯦ ꯑꯩꯕꯨ ꯀꯥꯏꯗꯒꯤ ꯀꯣꯠꯂꯨꯁꯨ ꯍꯥꯏꯕꯅꯣ ꯍꯥ ꯀꯔꯥꯏꯗꯒꯤ ꯀꯣꯠꯂꯒ ꯄꯤꯌꯨ ꯍꯥꯏꯔꯤꯕꯅꯣꯕ ꯑꯣ ꯅꯪ ꯁꯦꯜ ꯇꯁꯦꯡꯅ ꯂꯩꯇ꯭ꯔꯦ ꯄꯤꯔꯔꯣꯏ ꯅꯨꯄꯥ ꯂꯩꯇꯦ ꯍꯥꯏꯔꯤꯕꯁꯤꯅꯤ ꯂꯩꯔꯗꯤ ꯄꯤꯔꯤꯗꯅ ꯑꯩꯁꯨ ꯐꯩ ꯐꯩ ꯑꯗꯨ ꯑꯣꯏꯔꯗꯤ ꯑꯁꯤ ꯍꯥꯏꯗꯨꯅ ꯉꯥꯅꯨ ꯃꯀꯣꯟꯗꯒꯤ ꯉꯥꯅꯨ ꯂꯥꯕ ꯑꯃ ꯐꯥꯔꯒ ꯄꯨꯔꯒ ꯆꯠꯈꯤ ꯀꯔꯤꯅꯣ ꯀꯗꯥꯏꯗꯅꯣ ꯉꯥꯅꯨ ꯄꯨꯔꯤꯕꯗꯨꯕꯣ ꯊꯅꯝꯃꯣ ꯃꯗꯨꯒꯤ ꯉꯥꯅꯨ ꯂꯥꯕꯗꯨ ꯈꯛ ꯉꯥꯏꯔꯕꯅꯦ ꯅꯨꯄꯥ ꯑꯁ ꯉꯥꯅꯨ ꯂꯥꯕ ꯑꯃꯈꯛ ꯂꯩꯕꯁꯦ ꯑꯃꯨꯛ ꯄꯨꯈ꯭ꯔꯦ ꯐꯠꯁꯨ ꯐꯠꯈꯤꯗ꯭ꯔꯦꯗꯀꯣ ꯅꯨꯡꯗꯜꯒꯤ ꯃꯇꯝꯅꯤ ꯄꯣꯠꯐꯝꯗꯅꯤ ꯇꯣꯝꯕꯤ ꯐꯦꯠ ꯐꯦꯠ ꯇꯧꯗꯨꯅ ꯂꯥꯛꯏ ꯇꯣꯝꯕꯤ ꯅꯪ ꯂꯥꯛꯄ ꯐꯔꯦꯗ ꯁꯦ ꯁꯤꯡꯖꯨ ꯃꯆꯜꯁꯦ ꯑꯝꯇ ꯁꯣꯏꯔꯝꯃꯨ ꯃꯤ ꯉꯥꯏꯅꯗꯅ ꯂꯩꯔꯦ ꯏꯃꯥꯅꯦ ꯃꯤꯒꯤ ꯄꯣꯠ ꯑꯝꯇ ꯇꯝꯒꯦ ꯑꯁ ꯇꯜꯂꯤꯗ ꯏꯃꯥ ꯑꯩ ꯁꯤꯡꯖꯨ ꯁꯨꯕ ꯂꯥꯛꯄ ꯅꯠꯇꯦ ꯁꯦꯜ ꯈꯤꯇ ꯂꯧꯒꯦ ꯍꯥꯏꯗꯨꯅ ꯂꯥꯛꯏꯅꯦ ꯑꯗꯨꯕꯣꯕ ꯁꯤꯡꯖꯨ ꯃꯆꯜꯁꯦ ꯁꯣꯏꯔꯝꯕꯗꯤ ꯌꯥꯏꯗꯅ ꯅꯪ ꯏꯃꯥ ꯅꯪ ꯑꯗꯨꯝ ꯇꯧꯖꯍꯧꯔꯣ ꯑꯩ ꯊꯦꯡꯉꯦꯕ ꯀꯗꯥꯏ ꯁꯦꯜꯗꯣ ꯄꯤꯔꯣ ꯑꯩ ꯆꯠꯂꯒꯦ ꯇꯣꯝꯕꯤ ꯃꯃꯥꯒꯤ ꯃꯇꯦꯡ ꯄꯥꯡꯕꯤꯕꯒꯤ ꯃꯍꯨꯠꯇ ꯁꯦꯜ ꯂꯧꯔꯒ ꯆꯠꯈꯤ ꯇꯧꯔꯤꯕ ꯃꯑꯣꯡꯗꯨ ꯂꯩꯀꯥꯏꯒꯤ ꯁꯤꯡꯖꯨ ꯆꯥꯕ ꯂꯥꯛꯄ ꯃꯧ ꯈꯔꯅ ꯎꯔꯤꯕꯅꯤ ꯃꯈꯣꯏ ꯃꯁꯦꯟ ꯇꯞꯅ ꯊꯥꯕ ꯂꯩ ꯇꯥꯗꯅꯕ ꯃꯑꯣꯡꯗ ꯃꯤꯋꯥ ꯉꯥꯡꯅꯔꯝꯃꯤ ꯃꯇꯝ ꯈꯔꯁꯨ ꯍꯧꯖꯤꯟꯈꯤ ꯅꯣꯡꯃ ꯊꯥꯕꯜ ꯂꯩ ꯈꯨꯟꯒꯤ ꯄꯨꯈ꯭ꯔꯤ ꯑꯆꯧꯕꯗꯨꯗ ꯐꯤꯌꯥꯝ ꯑꯃ ꯄꯨꯊꯣꯛꯇꯨꯅ ꯁꯨꯔꯤ ꯃꯥꯅ ꯐꯤ ꯁꯨꯔꯤꯕꯗꯨ ꯎꯕꯗ ꯆꯥꯎꯕꯤꯅ ꯀꯩꯅꯣ ꯊꯥꯕꯜ ꯂꯩ ꯅꯨꯡꯁꯥꯅ ꯑꯁꯨꯛ ꯁꯥꯔꯀꯥꯟꯁꯤꯗ ꯅꯪꯅ ꯐꯤꯌꯥꯝ ꯑꯃ ꯁꯨꯔꯤꯕꯗꯨꯕꯣ ꯉꯁꯥꯏꯅ ꯉꯜꯂꯤꯉꯩ ꯅꯨꯡꯁꯥ ꯊꯣꯛꯇ꯭ꯔꯤꯉꯩ ꯁꯨꯍꯧ ꯌꯥꯗ꯭ꯔꯣ ꯅꯪꯕꯣ ꯅꯨꯡꯁꯥ ꯈꯨꯁꯥꯁꯤꯗ ꯅꯀꯣꯛꯇꯣ ꯉꯥꯎꯕ ꯇꯥꯔꯤꯅꯦ ꯅꯪꯕꯣ ꯏꯅꯦ
ngasai suhaudaudо sak thonglingai imungi thaba atai te tawringai da suhaudre kainoda nasanupi leisabi ama leibudu tawhalu yadra nangbo nangni yumgi thaba pumnamak tawribadubo ine isanupi ngangna dauduna hena tangreda ma ngangdana leiraga mata mangnabani ai atang warasu wana tawjabana phaida ma bu hayeng mayum palaga kamai tawdawrige adamaina dum tawradi ma nupa mayumda yam chanarani khangde da ine ngangna sakna basu yade mapaga sab heng mane phana su ngangba yaba ngangabani lawba ko ba leiti laikai sida ma dawna tawba kana mata yawde khangde da thaba leinangin arai bakse nasa su phatte nawa su phatte haiduni ibo sau amadi kunjo anida kaithel da thokduna potham phambi maya marak adudagi nupa da irang tawbi pambi kethabi ga maya higatuna warim ngangnari tada ngasidi aige henjang napi singse amata sitre tada anina khara leibi khidaba yaroi ko ibo zauna o leige loin hek leiraga loire leida yari brane aikhoi kethabi na hairabado nang haijare da tada ngasai digi tada hoi lakpa ngairami bani aisu kunjo tamna ibo zaw khakta na bam ongda koinui do kadai digi sena leidorge nang ni hekta leirage haidu shel yor pusunate tumi lewe itaw nang sidi aisu khangi kedorge siki yawda ba ina karam hai leidorge ai adum tawgiyo adudi kamai toba yenguda ai dogeda ai tawge yengde yeng tahada anina zuza wari sana biribadubu kai haina biribano aiso khara yaholu kaino wari dubu tahada noi ani khak sanari dubo ha kai shunate da ke thabi nangi se sel bu kaya piram sige haina ita oi bani khanari bani adogi bo tahada hoina pining ba khara hek piramo kai doge konjona nang kadai digi sel pigi yenge bauji ibo zau selfie na ba haiduna phuri khawdu koima masane koino da ai bo sel khara phuri khawsi da hawkibani da kodom da yawkhaba jan kaina da sel yawdrabo kaino ai bo ngasai da phuri khawsi da hawkibani ne ta hawraba jala tori basibo asumna ke thabi mayada higat na leiriba ma ongdu ubada manakta patham phamba mayam aduna asumna hainari ngayon bi amana yenguni ise masida magi ke thabi haisina mamai mamit ase araiba makai yeksin taisile hairaga nupa singsiga ga noktan tawrisi aidi misel thong na khreda rasina hoine aisunga saidagi moigi matausi yenglibani magi ke thabi haibisina marei se kondaraga ngangdana tawisi aidi ne changjalaga khupaksina dum thaninglibani yengdabana karino amuk toiba ngayon bi aduna pot yoline na chumna yolgidi haidi masidai sa nupa na halakwa khudingi irang tawdana mayas higadana tawisi moise aidi matang sabada amuk tangdi warak ningi bani moi gumba kaya asina ne chumna kai thenda laktuna hingnabagi humang mamana sen tanjari bai khoise loina chenda halabane adoni ni se nangbo aina kai thel sida nga yondana sel khara tanjari se marak dai khoi nupana chaluranu kaina hekta khatnaba yawri bane ba ho adune moi gumba sina ikoi se loina chenda hale asuna matam kharagi matau tombi da khoimuda namdana chelami khoimugi mama ta thoti masanupa na tombi puri eta bada yamna saurami khul masel oibanina tombi karam tawi haiba khanglami ta thotna hai imagi bunga nangbu masigi nupi sina trabadi nupi ga mata leitrabra haibanida khul sida suning da bada maming chaliba nupi se nangna imau ne haidana yum sida pure isibo ima kayo na ngangi dugo mina daraga kai khandoino ngangi harasu kono tapna ngang tagi eta sanu kaino aidi asengba sumbado adu haibani chumdro aina hairi basida kari lanba yawge ma suma wairaga wakhala dum tajarakani kaino ikhoi ma si tatli sengba mi leileraga wakai ngang boy tawdan haujiktagi matu se kankhatanaga su tawri matamdo yoraga yengnaba taredana aigi yarakta pop tabrado asumna phana pamde haiduna su karidi upai lei masana pame pura abanina luhongba tarami matam kharagi matung tombi amade khoimugi luhongba su loikre tombi yumda chatpa sajat lichat nupa ma yumda su tawrami mau hai mau nang bunana do tadro
ꯑꯩꯅ ꯉꯁꯥꯏꯗꯒꯤ ꯀꯧꯔꯤꯕꯁꯦ ꯃꯁꯤ ꯃꯅꯥꯁꯦ ꯀꯌꯥꯗ ꯀꯜꯂꯤꯅꯣ ꯌꯦꯡꯉꯨꯅꯦ ꯀꯩꯅꯣ ꯏꯃꯥ ꯀꯩꯗꯧꯔꯒꯦ ꯑꯗꯨ ꯀꯟꯅ ꯀꯟꯅ ꯀꯧꯕꯤꯔꯤꯗꯨꯕꯣ ꯀꯟꯅ ꯀꯧꯗ꯭ꯔꯕꯗꯤ ꯅꯪꯗꯤ ꯇꯞꯅ ꯀꯧꯕꯗ ꯇꯥꯕ꯭ꯔꯥ ꯅꯪꯕꯨ ꯀꯥꯗꯨꯗ ꯀꯩꯗꯧꯔꯤꯒꯦ ꯀꯥ ꯃꯅꯨꯡꯗ ꯁꯨꯔꯨ ꯁꯨꯔꯨ ꯅꯩꯔꯒ ꯑꯗꯨꯝ ꯂꯩꯔꯒꯦ ꯍꯥꯏꯕ꯭ꯔꯣ ꯅꯪ ꯀꯩꯅꯣ ꯏꯃꯥ ꯑꯩꯕꯨ ꯀꯥ ꯃꯅꯨꯡ ꯑꯁꯤꯗ ꯂꯩꯇ꯭ꯔꯗꯤ ꯁꯪꯒꯣꯟꯗ ꯂꯩꯔꯨꯆꯣ ꯍꯥꯏꯕ꯭ꯔꯣ ꯀꯩꯅꯣ ꯈꯪꯗꯦ ꯌꯥꯝ ꯉꯥꯡꯉꯦ ꯇꯜꯂꯦ ꯑꯣꯏꯕ ꯑꯦ ꯃꯁꯤ ꯀꯌꯥꯗꯅꯣ ꯌꯦꯡꯉꯨꯅꯦ ꯅꯪꯕꯨ ꯌꯨꯝꯁꯤꯗ ꯃꯧ ꯑꯃ ꯑꯣꯏꯅ ꯂꯥꯛꯄꯗꯒꯤ ꯀꯔꯤ ꯊꯕꯛꯄꯨ ꯇꯧꯈ꯭ꯔꯕꯒꯦ ꯆꯥ ꯈꯛ ꯆꯥꯕ ꯇꯨꯝꯕ ꯅꯠꯇꯅ ꯑꯇꯩ ꯀꯔꯤ ꯊꯕꯛꯄꯨ ꯇꯧꯈ꯭ꯔꯒꯦꯕ ꯇꯧꯒꯗꯕ ꯊꯕꯛꯇꯣ ꯍꯩꯇ꯭ꯔꯒꯕꯨ ꯀꯔꯤ ꯊꯕꯛ ꯇꯧ ꯍꯥꯏꯔꯤꯕꯅꯣ ꯑꯩꯕꯣ ꯊꯕꯛ ꯇꯧꯗ꯭ꯔꯤꯁꯦ ꯍꯩꯇꯕꯒꯤ ꯇꯧꯗ꯭ꯔꯤꯕ ꯍꯩꯇꯕꯒꯤ 이마수 ꯈꯪꯉꯤ ꯅꯠꯇ꯭ꯔꯣ ꯑꯩ ꯊꯕꯛ ꯏꯪꯈꯥꯡ ꯑꯃꯠꯇ ꯇꯧꯕ ꯍꯩꯇꯦ ꯍꯥꯏꯕ ꯃꯤꯕꯨ ꯀꯅꯥꯅ ꯍꯩꯔꯒ ꯄꯣꯛꯂꯛꯀꯦ ꯍꯩꯇ꯭ꯔꯦ ꯍꯥꯏꯗꯅ ꯑꯗꯨꯝꯅ ꯁꯨꯝ ꯇꯧꯔꯒ ꯂꯩꯕ ꯌꯥꯒꯗꯧꯔꯤꯕ꯭ꯔꯣ ꯅꯄꯨꯟꯁꯤꯗꯨꯕꯣ ꯅꯪꯒꯤ ꯑꯋꯨꯟ ꯃꯤꯅꯥꯏꯒ ꯎꯠꯂꯛꯄ꯭ꯔꯣ ꯌꯨꯝꯁꯤꯗ ꯅꯪꯅ ꯇꯧꯒ ꯁꯥꯏꯗꯨꯕꯣ ꯑꯗꯨ ꯍꯧꯖꯤꯛ ꯀꯩꯗꯧ ꯍꯥꯏꯕꯅꯣ ꯑꯩꯕꯣ ꯍꯩ ꯑꯗꯨꯝꯅ ꯇꯧꯁꯤꯟꯅꯗꯅꯅꯦ ꯐꯝꯆꯥ ꯆꯥꯗꯅ ꯂꯩꯕꯗꯤ ꯌꯥꯔꯣꯏꯅꯦ ꯊꯕꯛ ꯄꯨꯝꯅꯃꯛ ꯇꯧꯔꯒ ꯂꯣꯏꯅ ꯍꯩꯔꯛꯀꯗꯕ ꯆꯠꯂꯣ ꯆꯥꯛ ꯊꯥꯒꯠꯂꯨꯁꯨ ꯉꯥꯏꯍꯥꯛ ꯂꯩꯔꯕꯗꯤ ꯏꯕꯨꯡꯉꯣ ꯊꯕꯛ ꯆꯠꯄ ꯃꯇꯝ ꯑꯃꯨꯛ ꯌꯧꯔꯛꯑꯅꯤ ꯏꯃꯥ ꯑꯩ ꯆꯥꯛ ꯊꯣꯡꯕ ꯍꯩꯇꯦ ꯍꯥꯏꯕ ꯅꯠꯇ꯭ꯔꯣ ꯑꯩꯅ ꯊꯣꯡꯉꯗꯤ ꯃꯤꯗꯤ ꯂꯥꯏꯔꯗꯅ ꯍꯨꯏ ꯐꯥꯎꯕꯗ ꯃꯅꯝ ꯅꯝꯃꯒ ꯇꯣꯛꯑꯅꯤ ꯑꯗꯨꯅ ꯏꯃꯥ ꯑꯣꯏꯅ ꯑꯗꯨꯝ ꯊꯣꯡꯕꯤꯔꯣ ꯍꯩ ꯇꯥꯅꯤꯡꯗꯦꯅꯦ ꯅꯪꯅ ꯉꯥꯡꯉꯤꯗꯨ ꯀꯩꯅꯣ ꯀꯅꯥꯒꯤ ꯃꯧꯅ ꯑꯗꯨꯃꯥꯏꯅ ꯇꯧꯅꯒꯦ ꯍꯩꯇ꯭ꯔꯤꯕꯗꯣ ꯍꯩꯅꯕ ꯇꯥꯛꯇꯧꯔꯤꯕ ꯑꯩꯅ ꯍꯩꯅꯕ ꯇꯥꯛꯇꯧꯔꯤꯕ ꯌꯥꯝ ꯊꯨꯅ ꯆꯥꯛ ꯊꯣꯡꯅꯕ ꯇꯧꯔꯨ ꯂꯥꯛꯑꯣ ꯍꯥꯏꯔꯤꯕꯁꯤꯅꯤꯀꯣ ꯑꯁ ꯑꯩ ꯉꯝꯃꯣꯏ ꯍꯥꯏꯔꯦꯗꯅ ꯈꯨꯖꯤꯟ ꯈꯨꯌꯥꯒꯁꯦ ꯂꯣꯏ ꯆꯨꯅꯕ꯭ꯔꯣ ꯑꯩꯉꯣꯟꯗ ꯆꯥꯛ ꯊꯣꯡꯉꯣ ꯍꯥꯏꯔꯤꯕꯗꯨꯕꯣ ꯁꯥꯈ꯭ꯔꯀꯥꯟꯁꯤꯗ ꯃꯩꯅꯥꯛꯇ ꯆꯥꯛ ꯊꯣꯡꯕꯒ ꯉꯝꯖꯔꯔꯣꯏꯕ ꯑꯩ 이씨 ꯅꯪꯕꯨ ꯀꯌꯥꯝ ꯅꯨꯡꯉꯥꯏ ꯌꯥꯏꯐꯅ ꯍꯧꯔꯛꯄ ꯃꯆꯥ ꯃꯁꯨꯅꯣ ꯍꯩ ꯑꯗꯨꯝꯅ ꯀꯔꯤꯁꯨ ꯇꯧꯅꯤꯡꯗ꯭ꯔꯕꯗꯤ ꯅꯌꯨꯝꯗꯣ ꯀꯩꯗꯧꯕꯒꯤ ꯄꯥꯜꯂꯛꯏꯒꯦ ꯅꯌꯨꯝꯗꯣ ꯄꯥꯟꯗꯕꯤ ꯑꯗꯨꯝ ꯂꯩꯌꯨ ꯌꯥꯗ꯭ꯔꯣ ꯁꯨꯅꯤꯡꯗꯕꯤ ꯅꯪꯕꯣ ꯅꯪꯗ ꯉꯥꯡꯅꯕꯗ ꯑꯩ ꯁꯤꯗꯧꯔꯦꯅꯦ ꯈꯣꯏꯃꯨꯁꯨ ꯉꯁꯥꯏꯗꯒꯤ ꯃꯥꯡꯒꯣꯜ ꯑꯗꯨꯗ ꯃꯃꯥ ꯑꯃꯗꯤ ꯃꯥꯒꯤ ꯅꯨꯄꯤꯅ ꯉꯥꯡꯅꯔꯤꯕꯗꯨ ꯇꯥꯔꯗꯨꯅ ꯏꯃꯨꯡꯗꯒꯤ ꯊꯣꯛꯇꯨꯅ ꯀꯔꯤꯅꯣ ꯑꯩꯈꯣꯏ ꯏꯃꯨꯡꯁꯤꯕꯣ ꯅꯨꯡꯇꯤꯒꯤ ꯁꯨꯃꯥꯏ ꯁꯨꯝ ꯏꯁꯧ ꯂꯥꯡꯅꯔꯤꯁꯤꯕꯣ ꯍꯩ ꯏꯃꯥꯒꯤ ꯏꯕꯨꯡꯉꯣ ꯅꯪꯒꯤ ꯅꯨꯄꯤꯁꯦ ꯀꯔꯝ ꯍꯥꯏꯅ ꯉꯥꯡꯅꯒꯦ ꯍꯥꯏꯕꯅꯣ ꯃꯥꯅ ꯁꯨꯃꯥꯏꯅ ꯁꯨꯝ ꯌꯨꯝꯁꯤꯗ ꯊꯕꯛ ꯃꯅꯥ ꯑꯃ ꯐꯥꯎꯕ ꯇꯧꯔꯔꯣꯏ ꯍꯥꯏꯔꯗꯤ ꯃꯌꯨꯝꯗꯅꯦ ꯊꯤꯟꯒꯤ ꯊꯤꯟꯗꯣꯛꯈ꯭ꯔꯣ 이마ꯁꯨ 와레바 마나 ꯇꯧꯗꯧ ꯊꯕꯛ ꯄꯨꯝꯅꯃꯛꯇꯣ ꯑꯩꯅ ꯁꯨꯝ ꯇꯧ ꯂꯩꯔꯕꯅꯤꯅ ꯉꯝꯗ꯭ꯔꯦꯕ ꯑꯩꯁꯨ ꯅꯨꯄꯤ ꯅꯪꯁꯨ 이마ꯅ ꯍꯥꯏꯁꯨ ꯍꯥꯏꯕꯅꯤ ꯌꯨꯝꯁꯤꯗ ꯍꯦꯛ ꯂꯥꯛꯄꯗꯒꯤ ꯇꯨꯝꯕꯒ ꯆꯥꯕꯒ ꯅꯠꯇꯕ ꯀꯔꯤ ꯊꯕꯛꯄꯨ ꯇꯧꯒꯦ ꯅꯪꯕꯣ ꯑꯩꯅ 이마ꯒꯤ ꯃꯇꯦꯡ ꯈꯔ ꯄꯥꯡꯁꯤꯜꯂꯣ ꯍꯥꯏꯕ ꯅꯠꯇ꯭ꯔꯣ ꯅꯨꯄꯥ ꯍꯩꯇꯕꯗꯨꯕꯨ ꯑꯩꯅꯔꯣ ꯑꯩꯗꯤ ꯀꯔꯤꯃꯇ ꯇꯧꯕ ꯍꯩꯇꯦ ꯍꯥꯏꯕ ꯅꯠꯇ꯭ꯔꯣ ꯈꯣꯏꯃꯨ ꯃꯥꯒꯤ ꯅꯨꯄꯤꯗ ꯆꯩꯔꯛꯏ ꯍꯩ ꯇꯥꯅꯤꯡꯗꯦꯅꯦ ꯈꯨꯄꯥꯛꯁꯤꯅ ꯐꯥꯛꯂꯣ ꯊꯥꯖꯤꯜꯂꯛꯄꯨ ꯅꯪꯕꯨ ꯑꯉꯥꯡ ꯃꯆꯥꯗꯧꯅ ꯍꯩꯇꯦ ꯅꯌꯨꯝꯗ ꯇꯧꯔꯛꯇꯦꯅ ꯑꯗꯨꯝ ꯂꯩꯕ ꯌꯥꯗꯧꯔꯤꯕꯣ ꯍꯩꯇ꯭ꯔꯁꯨ ꯍꯩꯅꯕ ꯇꯧꯒꯗꯕ ꯑꯁꯨꯝꯅ ꯃꯅꯦꯝ ꯑꯃꯗꯤ ꯃꯥꯒꯤ ꯅꯨꯄꯥꯅ ꯇꯣꯝꯕꯤꯕꯨ ꯅꯝꯗꯅ ꯌꯨꯝꯒꯤ ꯊꯕꯛ ꯏꯪꯈꯥꯡ ꯇꯧꯍꯜꯂꯝꯃꯤ ꯑꯁꯨꯝꯅ ꯃꯇꯝ ꯈꯔꯁꯨ ꯍꯧꯖꯤꯟꯈꯤ ꯅꯣꯡꯃꯒꯤ ꯅꯨꯃꯤꯠꯅꯤ ꯊꯥꯕꯜꯂꯩ ꯃꯁꯥ ꯅꯨꯡꯉꯥꯏꯇꯦ ꯍꯥꯏꯗꯨꯅ ꯃꯥꯡꯒꯣꯜꯒꯤ ꯎꯈꯣꯛꯇꯤꯟ ꯑꯗꯨꯗ ꯉꯥꯊꯗꯨꯅ ꯐꯝꯃꯤ ꯃꯇꯥꯡ ꯑꯗꯨꯗ ꯔꯥꯁꯤ ꯇꯣꯡꯕꯤ ꯁꯦꯜ ꯊꯧꯕ ꯂꯥꯛꯑꯝꯃꯤ ꯊꯥꯕꯜꯂꯩ ꯏꯅꯦ ꯂꯥꯛꯏꯔꯣ ꯆꯪꯉꯛꯑꯣ ꯁꯤꯗ ꯐꯤꯗꯥꯁꯤꯗ ꯐꯝꯕꯤꯌꯨ ꯀꯩꯅꯣ ꯊꯥꯕꯜꯂꯩ ꯅꯪꯕꯨ ꯄꯣꯠꯐꯝꯒ ꯑꯃꯠꯇ ꯊꯣꯛꯇ꯭ꯔꯕ꯭ꯔꯣ ꯏꯅꯦ ꯍꯟꯗꯛ ꯃꯔꯛꯁꯦ ꯏꯁꯥ ꯉꯝꯗꯦ ꯍꯥꯏꯗꯅ ꯄꯣꯠꯐꯝꯒ ꯊꯣꯛꯇ꯭ꯔꯦ ꯍꯣꯏꯅꯦ ꯅꯁꯥꯗꯣ ꯉꯝꯗꯅꯁꯨ ꯎꯔꯦ ꯑꯗꯣ ꯏꯅꯦꯅ ꯂꯥꯛꯂꯤꯕꯁꯦ ꯅꯪꯁꯨ ꯈꯪꯂꯝꯅꯤ ꯈꯪꯉꯤ ꯍꯣꯏ ꯏꯅꯦ ꯑꯩ ꯍꯛꯆꯥꯡꯒ ꯉꯝꯗꯕꯒ ꯐꯔꯛ ꯈꯤꯇꯪ ꯇꯥꯔꯦ ꯃꯇꯝ ꯈꯤꯇꯒ ꯏꯅꯦꯅ ꯌꯦꯡꯕꯤꯔꯣ ꯑꯩ ꯏꯅꯦꯒꯤ ꯁꯦꯜꯗꯣ ꯁꯣꯏꯗꯅꯕ ꯇꯧꯖꯔꯛꯑꯒꯦ ꯊꯥꯕꯜꯂꯩ 이내에서 ꯅꯪꯒꯤ ꯈꯜꯂꯒ ꯌꯥꯝ ꯅꯨꯡꯉꯥꯏꯇꯦ ꯅꯪꯅ ꯊꯟꯗꯅ ꯌꯨꯝꯁꯦ ꯉꯝꯅꯕ ꯄꯨꯔꯤꯕꯅꯤ ꯑꯗ 이내ꯁꯨꯅꯦ ꯁꯦꯜ ꯂꯩꯗꯅ ꯇꯧꯈꯤꯕꯗꯤ ꯅꯠꯇꯦꯗꯣ ꯑꯗꯣ ꯅꯪꯒꯤ ꯈꯜꯂꯒ 이내 ꯃꯇꯝ ꯈꯔꯒ ꯌꯦꯡꯂꯒꯦ ꯌꯥꯝ ꯅꯨꯡꯉꯥꯏꯖꯔꯦ 이내 ꯑꯩ ꯁꯣꯏꯗꯅꯕ 이내ꯒꯤ ꯇꯧꯖꯔꯛꯀꯦ ꯐꯔꯦ ꯑꯗꯨꯗꯤ 이내ꯁꯨ ꯑꯃꯨꯛ ꯆꯠꯂꯒꯦꯀꯣ ꯅꯪꯁꯨ ꯄꯣꯊꯥꯖꯍꯧꯔꯣ ꯔꯥꯁꯤ ꯇꯣꯝꯕꯤ ꯆꯠꯈ꯭ꯔꯕ ꯃꯇꯨꯡ ꯉꯥꯏꯍꯥꯛ ꯂꯩꯔꯒ 이보ꯆꯧ 이මුꯡꯗꯒꯤ ꯊꯣꯛꯂꯛꯏ ꯑꯗꯨꯒ ꯃꯥꯒꯤ ꯅꯨꯄꯤꯗ ꯅꯨꯄꯤ ꯑꯩꯅ ꯉꯔꯥꯡ ꯍꯥꯏꯕ ꯁꯦꯜꯗꯨ ꯄꯤꯔꯛꯑꯣ ꯀꯗꯥꯏꯅꯣ ꯑꯩ ꯊꯦꯡꯉꯦ ꯀꯔꯤꯅꯣ ꯅꯨꯄꯥ ꯉꯥꯏꯍꯥꯛ ꯂꯩꯇꯦ ꯁꯦꯜ ꯍꯥꯏꯔꯤꯕꯗꯨꯕꯣ ꯑꯩꯕꯨ ꯀꯔꯥꯏꯗꯒꯤ ꯂꯧꯔꯨꯆꯣ ꯍꯥꯏꯕꯅꯣ ꯍꯛꯆꯥꯡꯁꯤꯁꯨ ꯉꯝꯗꯗꯅ ꯄꯣꯠꯐꯝ ꯊꯣꯛꯇꯕꯁꯨ ꯉꯁꯤ ꯅꯣꯡ ꯅꯤꯅꯤ ꯁꯨꯖꯜꯂꯛꯑꯦ ꯑꯗꯨ ꯑꯣꯏꯔꯒꯅ ꯅꯪ ꯀꯅꯥꯗꯒꯤꯅꯣ ꯈꯔ ꯀꯣꯛ ꯍꯪꯉꯛꯑꯣꯗꯅ ꯀꯅꯥꯗꯒꯤꯅꯣ ꯑꯩꯅ ꯍꯪꯉꯨꯗꯧꯔꯤꯕꯁꯤꯕꯨ ꯍꯧꯖꯤꯛꯇꯁꯨ ꯅꯆꯥꯅꯨꯄꯤ ꯂꯨꯍꯣꯡꯈꯤꯕꯗ ꯃꯤꯉꯣꯟꯗꯒꯤ ꯁꯦꯜ ꯄꯨꯔꯨꯕꯗꯨꯁꯨ ꯊꯧꯕ ꯂꯥꯛꯑꯝꯕꯇ ꯉꯥꯏꯔꯤ ꯑꯗꯨ ꯑꯣꯏꯔꯒ ꯅꯪ ꯅꯁꯥꯗꯨ ꯉꯝꯗ꯭ꯔꯁꯨ ꯄꯣꯠꯐꯝꯗꯨ ꯉꯥꯏꯍꯥꯛ ꯊꯣꯛꯎꯔꯣ ꯀꯩꯅꯣ ꯅꯪꯅ ꯄꯣꯠꯐꯝ ꯊꯣꯛꯇ꯭ꯔꯕꯗꯤ ꯀꯗꯥꯏꯗꯒꯤ ꯁꯦꯜ ꯁꯤꯖꯤꯟꯅꯅꯤ 이보ꯆꯧ 마기 마사다 마기 누피 마사 ngamdre 하이리버시 karisu thausaba natte masa ngamde haiba mi sida papham thoso haiba masu angakpani thabalai wa ngangasu
ꯀꯔꯤꯁꯨ ꯀꯥꯟꯅꯔꯣꯏ ꯈꯟꯗꯨꯅ ꯇꯨꯃꯤꯟꯅ ꯂꯩ ꯁꯣꯝꯗꯅ ꯇꯣꯝꯕꯤꯅ ꯊꯕꯛ ꯇꯧꯕ ꯈꯨꯗꯤꯡꯒꯤ ꯇꯥꯊꯣꯠꯅ ꯉꯥꯡꯕ ꯆꯩꯕꯁꯨ ꯌꯥꯝꯅ ꯇꯧꯔꯝꯃꯤ ꯇꯣꯝꯕꯤ ꯃꯌꯨꯝꯗꯒꯤ ꯀꯔꯤꯁꯨ ꯍꯩꯔꯛꯇꯕꯅ ꯍꯧꯖꯤꯛꯇꯤ ꯏꯃꯨꯡꯒꯤ ꯊꯕꯛ ꯏꯪꯈꯥꯡ ꯃꯌꯥꯝꯗꯨ ꯇꯧꯕꯗ ꯋꯥꯕꯅꯁꯨ ꯂꯩꯔꯝꯃꯤ ꯃꯅꯦꯝꯒꯤ ꯃꯤꯆꯩꯁꯨ ꯉꯥꯏꯍꯥꯛ ꯂꯩꯇ ꯆꯥꯔꯝꯃꯤ ꯃꯅꯦꯝꯗ ꯃꯥꯅ ꯆꯤꯜ ꯈꯤꯇꯪ ꯈꯨꯝꯃꯨꯔꯒ ꯈꯣꯏꯃꯨꯅ ꯑꯃꯨꯛ ꯉꯥꯡꯕꯤꯕ ꯑꯁꯨꯝꯅ ꯇꯧꯕ ꯑꯁꯤꯗ ꯇꯣꯝꯕꯤ ꯃꯃꯥꯕꯨ ꯌꯥꯝꯅ ꯅꯤꯡꯁꯤꯡꯂꯝꯃꯤ ꯉꯍꯥꯟꯋꯥꯏ ꯃꯃꯥꯅ ꯍꯥꯏꯕꯗ ꯃꯥꯅ ꯊꯑꯣꯏꯅ ꯇꯥꯕꯤꯈꯤꯗꯕꯗꯣ ꯍꯧꯖꯤꯛꯇ ꯌꯥꯝꯅ ꯅꯤꯡꯉꯝꯗꯕ ꯐꯥꯎꯔꯝꯃꯤ ꯅꯣꯡꯃꯒꯤ ꯅꯨꯃꯤꯠꯅꯤ ꯇꯣꯝꯕꯤ ꯁꯨꯃꯥꯡ ꯑꯗꯨꯕꯨ ꯋꯥꯏ ꯇꯩꯔꯤ ꯇꯥꯊꯣꯠꯁꯨ ꯇꯣꯝꯕꯤꯅ ꯇꯧꯔꯤꯕꯗꯨ ꯑꯁꯣꯏꯕ ꯊꯤꯔꯤ ꯍꯩꯃꯧ ꯋꯥꯏ ꯇꯩꯔꯤꯅ ꯇꯧꯔꯤꯗꯨ ꯃꯀꯣꯏꯗꯨ ꯃꯥꯅ ꯍꯜꯂꯨꯅꯦ ꯅꯪꯕꯣ ꯃꯍꯤꯗꯨꯁꯨ ꯂꯥꯡꯃꯟꯈ꯭ꯔꯦ ꯂꯣꯏꯅ ꯃꯔꯥꯡ ꯇꯨꯔꯥꯡꯕ ꯇꯥꯔꯤꯅꯦ ꯅꯩꯔꯒ ꯇꯩꯔꯣꯅꯦ ꯏꯃꯥ ꯑꯁꯨꯛ ꯋꯥꯅ ꯇꯩꯔꯤꯁꯤꯗ ꯁ꯭ꯋꯥꯏꯗ ꯑꯃꯨꯛ ꯊꯣꯛꯂꯛꯑꯒꯅꯦ ꯆꯒꯠ ꯆꯒꯠ ꯉꯥꯡꯀꯅꯨ ꯑꯩ ꯊꯕꯛ ꯇꯧꯐꯝ ꯈꯪꯗꯦꯕ ꯃꯆꯤꯠ ꯑꯁꯤ ꯍꯥꯟꯅ ꯈꯨꯝꯗꯧꯒꯤ ꯇꯧꯔ ꯂꯩꯅꯤꯍꯦ ꯃꯤꯅ ꯉꯥꯡꯉꯤꯁꯦ ꯂꯧꯕꯩ ꯃꯍꯨꯠꯇ ꯏꯃꯥꯕꯨ ꯅꯊꯧ ꯑꯝꯇ ꯂꯩꯇ꯭ꯔꯣ ꯑꯩꯅ ꯊꯕꯛ ꯑꯃ ꯇꯧꯕ ꯈꯨꯗꯤꯡꯒꯤ ꯁꯨꯝ ꯇꯥꯟꯅꯗꯨꯅ ꯉꯥꯡꯉꯤꯁꯤꯕꯨ ꯀꯩꯒꯤꯅꯣ ꯍꯩ ꯏꯁꯨ ꯇꯥꯗꯕꯤ ꯑꯩꯅ ꯉꯥꯡꯉꯤꯁꯦ ꯅꯪꯒꯤ ꯑꯁꯣꯏꯕꯗꯨ ꯁꯦꯝꯗꯣꯛꯄꯤꯔꯤꯕ ꯈꯪꯉꯕ ꯁꯦꯝꯗꯣꯛꯄꯗ ꯂꯧꯗꯕꯤ ꯊꯕꯛ ꯇꯧꯔꯤꯉꯩꯗ ꯁꯨꯝ ꯆꯒꯠ ꯉꯥꯡꯖꯤꯜꯂꯛꯑꯗꯤ ꯅꯨꯔꯥꯒꯁꯦ ꯂꯥꯛꯇꯅ ꯂꯪꯊꯣꯛꯈꯤꯅꯤ ꯍꯧꯖꯤꯛ ꯑꯗꯨꯒ ꯏꯃꯥ ꯑꯣꯏꯅ ꯇꯧꯍꯧꯔꯒꯦ ꯍꯥꯏꯕ꯭ꯔꯣ ꯂꯪꯊꯣꯛꯎꯅꯦ ꯂꯪꯊꯣꯛꯑꯣꯕ ꯍꯧꯖꯤꯛ ꯑꯩꯅ ꯑꯃꯨꯛ ꯈꯨꯜꯂꯒ ꯅꯪꯒꯤ ꯅꯃꯥꯏꯗꯨꯗꯅꯦ ꯊꯣꯝꯕ ꯁꯣꯏꯔꯣꯏ ꯅꯪ ꯅꯆꯤꯟꯗꯨ ꯌꯥꯝ ꯀꯟꯕ꯭ꯔꯥ ꯍꯥꯏꯕꯨ ꯊꯣꯝꯕꯤꯔꯣꯍꯦ ꯅꯨꯔꯥ ꯃꯆꯨꯝꯁꯤꯅꯕꯨ ꯃꯤꯒꯤ ꯃꯃꯥꯏꯁꯤꯗ ꯍꯦꯛꯇ ꯊꯣꯝꯒꯦ ꯀꯥꯏꯅ ꯊꯣꯝꯕꯤꯔꯣꯍꯦ ꯏꯃꯥꯗ ꯑꯣꯏꯅ ꯅꯨꯔꯥꯁꯤꯅ ꯅꯌꯥꯗꯨꯗ ꯅꯝꯅꯤ ꯈꯪꯗ꯭ꯔꯤꯌꯦ ꯍꯩ ꯋꯥꯔꯛꯇꯕꯤ ꯅꯅꯦꯝꯗ ꯑꯗꯨꯃꯥꯏꯅ ꯉꯥꯡꯉꯣꯗꯤ ꯅꯣꯏꯒꯤ ꯅꯃꯥꯒ ꯅꯄꯥ ꯁꯨꯅꯤꯡꯗꯕꯗꯨꯒꯅ ꯇꯥꯛꯄꯤꯔꯛꯄ꯭ꯔꯅꯦ ꯍꯥ ꯍꯦꯔꯥ ꯃꯤꯒꯤ ꯃꯃꯥ ꯃꯄꯥꯒꯗꯤ ꯑꯗꯨꯃꯥꯏꯅ ꯄꯜꯂꯛꯀꯅꯨꯗ ꯉꯁꯤ ꯏꯅꯦꯝꯒꯅꯦ ꯂꯣꯏꯅ ꯐꯨꯗꯔꯛꯀꯅꯤ ꯏꯁ ꯐꯨꯕꯤꯔꯣꯍꯦ ꯐꯨꯔꯨ ꯂꯥꯛꯑꯣ ꯅꯪꯅ ꯉꯝꯃꯗꯤ ꯅꯔꯝ ꯆꯠꯇꯨꯅ ꯄꯜꯂꯤꯉꯩꯗꯤ ꯈꯪꯗ꯭ꯔꯤꯅꯦ ꯃꯁꯤ ꯑꯩꯅ ꯑꯍꯟꯅ ꯁꯨꯝ ꯌꯦꯡꯕꯤꯕꯅꯦ ꯅꯪ ꯅꯨꯡꯉꯥꯏꯅꯦꯕ ꯉꯁꯤ ꯑꯩꯉꯣꯟꯗ ꯌꯥꯝꯅ ꯉꯥꯡꯅꯤꯡꯉꯗꯤ ꯅꯪ ꯍꯥꯏꯔꯒ ꯃꯅꯦꯝꯕꯨ ꯃꯁꯝ ꯐꯣꯏꯒꯦ ꯍꯥꯏꯗꯨꯅ ꯇꯧꯏ ꯑꯗꯨꯕꯨ ꯈꯪꯍꯧꯗꯦ ꯈꯣꯏꯃꯨꯅ ꯇꯣꯝꯕꯤꯒꯤ ꯃꯈꯨꯗꯥꯡ ꯑꯗꯣ ꯇꯥꯞ ꯂꯥꯎꯅ ꯐꯥꯏ ꯑꯗꯨꯒ ꯇꯣꯝꯕꯤꯕꯨ ꯈꯨꯄꯥꯛꯅ ꯊꯥꯖꯤꯜꯂꯤ ꯈꯪꯕ꯭ꯔꯣ ꯅꯪꯒꯨꯝꯕꯗꯁꯨ ꯑꯩꯒꯤ ꯏꯃꯥꯗ ꯑꯗꯨꯝꯅ ꯇꯧꯕ ꯌꯥꯕ꯭ꯔꯣ ꯃꯤ ꯎꯁꯤꯠꯇꯕ ꯑꯌꯣ ꯍꯥꯏꯔꯒ ꯃꯈꯖꯥꯏꯗꯨ ꯄꯥꯏꯔꯒ ꯂꯩ ꯐꯨꯖꯜꯂꯨ ꯏꯕꯨꯡꯉꯣ ꯈꯔ ꯌꯥꯝꯅ ꯐꯨꯖꯜꯂꯨ ꯅꯪꯒꯤ ꯅꯨꯄꯤꯁꯦ ꯃꯤ ꯎꯁꯤꯠꯇ꯭ꯔꯤꯕꯁꯦ ꯃꯁꯦ ꯅꯪ ꯑꯩꯅ ꯁꯨꯝ ꯌꯦꯡꯕꯅꯦ ꯑꯗꯨꯝꯅ ꯏꯃꯥꯗ ꯇꯧꯗꯣꯏ ꯑꯣꯏꯔꯕꯗꯤ ꯅꯪ ꯌꯨꯝꯁꯤꯗ ꯂꯩꯕ ꯌꯥꯔꯣꯏ ꯌꯨꯝꯁꯤ ꯊꯥꯗꯣꯛꯇꯨꯅꯅꯦ ꯉꯁꯤꯃꯨꯛ ꯆꯠꯈꯣ ꯐꯔꯩꯅꯤ ꯍꯧꯖꯤꯛꯇꯤ ꯁꯤꯗ ꯊꯣꯡꯅꯕ ꯅꯪꯅ ꯁꯤꯟꯖꯕꯅꯤ ꯑꯁꯨꯝꯅ ꯃꯇꯝ ꯈꯔꯁꯨ ꯍꯧꯖꯤꯟꯈꯤ ꯊꯥꯕꯜꯂꯩꯗꯤ ꯃꯁꯥꯗꯣ ꯌꯥꯝ ꯀꯟꯅ ꯉꯝꯂꯝꯗꯦ ꯑꯅꯥꯕꯁꯨ ꯍꯥꯟꯅꯗꯒꯤ ꯍꯦꯟꯖꯤꯜꯂꯝꯃꯤ ꯆꯥꯛꯁꯨ ꯏꯟꯊꯤ ꯅꯨꯡꯉꯥꯏꯅ ꯆꯥꯗꯕꯗꯒꯤ ꯃꯁꯥꯗꯣ ꯍꯥꯟꯅꯗꯒꯤ ꯍꯦꯟꯅ ꯐꯤꯕꯝ ꯌꯥꯝꯅ ꯁꯣꯛꯆꯤꯜꯂꯝꯃꯤ ꯑꯗꯨꯕꯨ ꯏꯕꯣꯆꯧꯗꯤ ꯃꯥꯒꯤ ꯊꯣꯛꯄ ꯃꯁꯥ ꯅꯨꯡꯉꯥꯏꯔ ꯂꯣꯏꯔꯦ ꯍꯥꯏꯗꯨꯅ ꯃꯌꯨꯝꯗꯒꯤ ꯃꯄꯣꯠ ꯃꯆꯩ ꯌꯣꯟꯊꯣꯛꯇꯨꯅ ꯀꯩꯊꯦꯜꯗꯅꯤ ꯈꯪꯗꯦ ꯀꯨꯟꯖꯣꯒꯤꯗꯅꯤ ꯈꯪꯗꯦ ꯆꯥꯔꯝꯃꯤ ꯃꯈꯣꯏ ꯅꯨꯄꯥ ꯉꯁꯤꯗꯤ ꯑꯩ ꯏꯁꯥꯁꯦ ꯌꯥꯝ ꯉꯝꯗ꯭ꯔꯦ ꯅꯪ ꯆꯥꯛꯇꯣ ꯈꯤꯇ ꯊꯣꯡꯕꯤꯎꯗꯅ ꯀꯔꯥꯏꯗꯒꯤꯅꯣꯗ ꯑꯩꯉꯣꯟꯗꯕꯨ ꯆꯥꯛ ꯊꯣꯡꯉꯣꯏ ꯉꯝꯃꯣꯏ ꯊꯪꯅꯕꯒꯤ ꯃꯧꯁꯦ ꯀꯧꯔꯒ ꯑꯗꯨꯝ ꯊꯣꯡꯍꯜꯂꯨ ꯊꯪꯅꯕꯒꯤ ꯃꯧꯗꯣ ꯉꯁꯤꯗꯤ ꯃꯄꯥꯝ ꯆꯠꯅꯤ ꯍꯥꯏꯔꯝꯕꯅꯦ ꯇꯣꯝꯕꯤꯗꯨꯁꯨ ꯑꯩꯅ ꯂꯥꯛꯑꯣ ꯍꯥꯏꯈꯤꯕꯅꯦ ꯀꯩꯗꯧꯔꯕꯅꯣ ꯈꯪꯗꯦ ꯑꯝꯇ ꯂꯥꯛꯑꯗꯤ ꯐꯗꯧꯅꯤ ꯃꯥꯁꯨ ꯊꯕꯛ ꯆꯤꯟꯕ꯭ꯔꯥ ꯀꯩꯅꯣ ꯃꯇꯥꯡ ꯑꯗꯨꯗ ꯇꯣꯝꯕꯤꯁꯨ ꯂꯥꯛꯏ ꯏꯃꯥ ꯑꯩ ꯂꯥꯛꯑꯦ ꯏꯃꯥꯒꯤ ꯏꯕꯦꯝꯃ ꯇꯣꯝꯕꯤ ꯀꯩꯅꯣ ꯏꯃꯥꯅ ꯇꯧꯔꯝꯃꯤꯁꯤꯕꯣ ꯅꯁꯥꯗꯣ ꯌꯥꯝ ꯉꯝꯗꯅ ꯎꯔꯦ ꯇꯣꯝꯕꯤ ꯃꯃꯥꯒꯤ ꯐꯤꯕꯝꯗꯨ ꯎꯕꯗ ꯃꯃꯤꯗꯒꯤ ꯃꯄꯤ ꯇꯥꯈꯤꯕ ꯈꯪꯍꯧꯗꯦ ꯇꯣꯝꯕꯤ ꯅꯪꯁꯨ ꯂꯥꯛꯑꯕꯅꯤꯅ ꯐꯔꯦ ꯅꯃꯥꯗꯣ ꯈꯔ ꯌꯦꯡꯁꯤꯜꯂꯝꯃꯨ ꯅꯪ ꯄꯥꯕ ꯑꯁ꯭ꯋꯥꯏ ꯐꯥꯎꯕ ꯊꯣꯛꯎꯒꯦ ꯅꯃꯥꯒ ꯏꯔꯦꯟꯖꯅ ꯂꯩꯃꯤꯟꯅꯔꯝꯃꯨꯀꯣ ꯏꯕꯣꯆꯧꯗꯤ ꯃꯥꯒꯤ ꯅꯨꯄꯤꯅ ꯅꯥꯔꯤꯕꯗꯣ ꯀꯔꯤꯅꯣ ꯀꯝꯗꯧꯕꯅꯣ ꯇꯥꯟꯅꯕꯒꯤ ꯃꯍꯨꯠꯇ ꯃꯥꯒꯤ ꯊꯣꯛꯄ ꯂꯝꯕꯤ ꯂꯝꯖꯥꯎꯗ ꯆꯠꯇꯨꯅ ꯋꯥꯊꯤ ꯋꯥꯔꯦꯝ ꯉꯥꯡꯕ ꯊꯣꯛꯈꯤ ꯏꯃꯥ ꯀꯩꯅꯣ ꯏꯃꯥꯅ ꯑꯣꯏꯔꯝꯃꯤ ꯐꯤꯕꯝꯁꯤꯕꯣ ꯍꯛꯆꯥꯡꯁꯦ ꯑꯁꯨꯛ ꯀꯟꯅ ꯉꯝꯗ꯭ꯔꯕꯗꯤ ꯉꯍꯥꯟ ꯑꯩꯉꯣꯟꯗ ꯍꯥꯏꯔꯛꯄ ꯌꯥꯗ꯭ꯔꯣ ꯄꯥꯕꯁꯤꯁꯨ ꯋꯥꯈꯜ ꯈꯔ ꯇꯥꯔꯕꯣꯏ ꯈꯟꯕꯅꯦ ꯑꯗꯨꯒ ꯍꯥꯃꯨ ꯍꯥꯟꯅꯒꯤ ꯑꯗꯨꯃꯥꯏꯅ ꯑꯗꯨꯝ ꯇꯧ ꯂꯩꯔꯝꯃꯦ ꯏꯃꯥꯅ ꯑꯁꯨꯛ ꯀꯟꯅ ꯉꯝꯗ꯭ꯔꯕꯁꯤꯗ ꯃꯥꯁꯤ ꯌꯨꯝꯗ ꯂꯦꯡꯗꯅ ꯂꯩꯕ ꯌꯥꯕꯅꯦ ꯅꯄꯥꯒꯤ ꯋꯥꯕꯨ ꯀꯩꯅꯣ ꯑꯁꯨꯝꯅ ꯑꯗꯨꯝ ꯇꯧ ꯂꯩꯔꯕꯁꯤꯗꯤ ꯄꯥꯕꯁꯤꯕꯨ ꯋꯥꯈꯜ ꯑꯣꯟꯊꯣꯛꯅ ꯌꯥꯎꯃꯟꯗꯦ ꯍꯧꯖꯤꯛꯄꯨ ꯂꯩꯀꯥꯏ ꯀꯣꯏꯗꯅ ꯂꯩꯊꯣꯛꯑꯦꯕ ꯏꯕꯦꯝꯃ ꯇꯣꯝꯕꯤ ꯅꯪ ꯄꯥꯕ ꯂꯥꯏꯔꯤ ꯅꯪ ꯆꯥꯛ ꯈꯖꯤꯛꯇ ꯊꯣꯡꯉꯝꯃꯣ ꯏꯃꯥ ꯆꯥꯛ ꯆꯥꯈꯣꯝ ꯑꯃꯠꯇ ꯆꯥꯒꯦ ꯑꯗꯨꯒ ꯏꯁꯥꯁꯦ ꯀꯟꯈꯠꯄ꯭ꯔꯥ ꯌꯦꯡꯒꯦ ꯉꯁꯤꯗꯤ ꯏꯃꯥ ꯍꯛꯆꯥꯡꯁꯦ ꯀꯩꯅꯣꯝ ꯇꯧꯏ ꯍꯣꯏ ꯏꯃꯥ ꯑꯩ ꯊꯣꯡꯒꯦ ꯏꯃꯥꯅ ꯆꯥꯅꯕ ꯍꯥꯏꯗꯅ ꯉꯥ ꯃꯆꯥ ꯑꯃꯁꯨ ꯂꯩꯔꯛꯄꯅꯦ ꯑꯩ ꯆꯥꯛ ꯊꯣꯡꯒꯦꯀꯣ ꯀꯨꯏꯔꯣꯏ ꯉꯥꯏꯍꯥꯛꯇꯅꯤ ꯏꯃꯥ ꯊꯥꯕꯜꯂꯩ ꯃꯆꯥꯅ ꯑꯁꯨꯝꯅ ꯋꯥꯈꯜ ꯇꯥꯔꯛꯄꯁꯤꯗ ꯍꯔꯥꯎꯖꯩ ꯇꯣꯝꯕꯤ ꯆꯥꯛꯁꯪꯗ ꯆꯥꯛ ꯊꯣꯡꯕ ꯆꯪꯈꯤ ꯇꯣꯝꯕꯤ ꯆꯥꯛ ꯊꯣꯡꯅ ꯃꯃꯥꯒꯤ ꯐꯤꯕꯝꯗꯨ ꯎꯕꯗ ꯃꯄꯤꯗꯨ ꯂꯦꯞꯇꯅ ꯁꯤꯟꯊꯔꯤ
ꯍꯧꯖꯤꯛꯇꯗ ꯃꯥꯅ ꯃꯃꯥꯗ ꯇꯧꯈꯤꯕꯁꯤꯡ ꯑꯗꯣ ꯌꯥꯝꯅ ꯅꯤꯡꯉꯝꯗꯕ ꯐꯥꯎꯔꯝꯃꯤ꯫ ꯑꯩꯁꯦ ꯀꯌꯥꯗ ꯐꯠꯇ꯭ꯔꯤꯕ ꯃꯆꯥꯅꯣ꯫ ꯃꯇꯝ ꯑꯃꯗ ꯏꯃꯥꯅ ꯀꯜꯂꯤꯉꯩ ꯑꯩꯅ ꯏꯃꯥꯕꯨ ꯀꯩꯁꯨ ꯊꯋꯥꯏꯈꯤꯗꯕ꯫ ꯍꯧꯖꯤꯛꯇ ꯈꯜꯂꯨꯔꯒ ꯑꯩꯁꯦ ꯑꯣꯟꯊꯣꯛꯅ ꯅꯤꯡꯉꯝꯈꯤꯗ꯭ꯔꯦꯗꯀꯣ꯫ ꯑꯩ ꯏꯃꯥꯒꯤ ꯄꯥꯞꯇꯤ ꯁꯣꯏꯗꯅ ꯄꯨꯅꯤꯀꯣ꯫ ꯉꯥꯏꯍꯥꯛꯀꯤ ꯃꯇꯨꯡ ꯆꯥꯛ ꯂꯣꯏꯔꯗꯨꯅ ꯄꯨꯊꯣꯔꯛꯏ꯫ ꯏꯃꯥ, ꯑꯩ ꯆꯥꯛ ꯄꯨꯔꯛꯑꯦ, ꯆꯥꯔꯁꯤꯁꯦ꯫ ꯏꯃꯥ, ꯇꯥꯕ꯭ꯔꯣ? ꯏꯃꯥ, ꯑꯩ ꯆꯥꯛ ꯄꯨꯔꯛꯑꯦ ꯏꯃꯥ꯫ ꯏꯃꯥ, ꯏꯃꯥ ꯇꯥꯕ꯭ꯔꯣ? ꯏꯃꯥ! ꯊꯥꯕꯜꯂꯩ ꯃꯆꯥꯅꯨꯄꯤꯅ ꯀꯧꯔꯤꯕꯗꯣ ꯈꯨꯝꯈꯤꯗ꯭ꯔꯦ꯫ ꯃꯍꯥꯛ ꯋꯥꯔꯕ ꯃꯥꯜꯂꯦ, ꯇꯨꯃꯤꯟꯅ ꯑꯗꯨꯝ ꯂꯩꯈ꯭ꯔꯦ꯫ ꯇꯣꯝꯕꯤ ꯃꯃꯥꯒꯤ ꯃꯁꯥ ꯅꯣꯝꯗꯨꯅ, ꯏꯃꯥ, ꯏꯃꯥ, ꯑꯩꯅ ꯀꯧꯔꯤꯕꯁꯦ ꯇꯥꯕ꯭ꯔꯣ ꯏꯃꯥ? ꯅꯪ ꯀꯩꯗꯧꯔꯒꯦ ꯏꯃꯥ? ꯏꯃꯥ, ꯅꯪ ꯀꯩꯗꯧꯔꯒꯦ? ꯏꯃꯥ! ꯍꯦꯟꯅ ꯄꯥꯈꯠꯄ ꯐꯥꯎꯔꯛꯏ ꯇꯣꯝꯕꯤ꯫ ꯇꯥꯕ꯭ꯔꯣ ꯏꯃꯥ? ꯏꯃꯥ! ꯏꯃꯥ! ꯅꯪ ꯑꯃꯨꯛꯇꯗꯤ ꯈꯨꯝꯃꯣ ꯏꯃꯥ! ꯅꯪ ꯅꯆꯥ ꯑꯩꯕꯨ ꯋꯥꯔꯧꯔꯗꯨꯅ ꯆꯠꯂꯕꯣ ꯏꯃꯥ? ꯏꯃꯥ! ꯅꯪ ꯑꯩꯅ ꯀꯧꯔꯤꯕꯁꯦ ꯑꯝꯇ ꯈꯨꯝꯃꯛꯑꯣ! ꯅꯪꯕꯨ ꯆꯥꯛ ꯆꯥꯒꯦ ꯍꯥꯏꯔꯝꯕꯗꯥꯏꯅꯦ, ꯑꯗꯨꯒ ꯀꯔꯤꯒꯤꯅꯣ ꯅꯪꯅ ꯑꯩꯅ ꯀꯧꯕ ꯈꯨꯝꯗ꯭ꯔꯤꯁꯤ ꯀꯩꯒꯤꯅꯣ ꯏꯃꯥ? ꯅꯆꯥꯁꯤ ꯀꯌꯥꯗ ꯐꯠꯇ꯭ꯔꯤꯕꯅꯣ ꯏꯃꯥ? ꯅꯪ ꯅꯆꯥꯕꯨ ꯋꯥꯔꯧꯗꯨꯅ ꯆꯠꯂꯕꯣ ꯏꯃꯥ? ꯑꯁꯤ ꯍꯥꯏꯗꯨꯅ ꯇꯣꯝꯕꯤ ꯃꯃꯥꯕꯨ ꯃꯁꯥ ꯅꯣꯝꯗꯨꯅ ꯍꯧꯗꯣꯛꯏ, ꯑꯗꯨꯕꯨ ꯊꯥꯕꯜꯂꯩ ꯃꯥꯗꯤ ꯈꯨꯝꯃꯛꯈꯤꯗ꯭ꯔꯦ꯫ ꯇꯣꯝꯕꯤ ꯍꯧꯖꯤꯛꯇꯗ ꯃꯊꯃꯣꯏꯗꯨ ꯆꯥꯛꯄ ꯍꯦꯜꯂꯛꯏ꯫ ꯃꯇꯝ ꯃꯥꯅ ꯁꯨꯝ ꯂꯦꯞꯇꯅ ꯆꯠꯈꯤꯕꯅ ꯊꯥꯕꯜꯂꯩ ꯃꯥꯒꯤ ꯃꯊꯧ ꯃꯉꯝꯁꯨ ꯂꯣꯏꯈ꯭ꯔꯦ꯫ ꯍꯧꯖꯤꯛꯇꯤ ꯏꯕꯣꯆꯧ ꯃꯊꯟꯇ ꯌꯨꯝ ꯑꯗꯨꯗ ꯂꯩꯔꯝꯃꯤ꯫ ꯍꯧꯖꯤꯛ ꯈꯛꯇꯗ ꯃꯥ ꯋꯥꯈꯜ ꯇꯥꯔꯛꯄꯒꯨꯝ ꯇꯧꯏ꯫ ꯃꯥꯒꯤ ꯅꯨꯄꯤꯅ ꯂꯩꯇ꯭ꯔꯕ ꯃꯇꯝꯗ ꯊꯥꯕꯜꯂꯩ ꯃꯥꯅ ꯀꯌꯥꯝ ꯋꯥꯅ ꯌꯨꯝ ꯑꯗꯨ ꯄꯨꯔꯝꯕ ꯈꯜꯂꯤ꯫ ꯑꯩꯁꯦ ꯀꯌꯥꯗ ꯐꯠꯇ꯭ꯔꯤꯕ ꯃꯤꯅꯣ? ꯊꯥꯕꯜꯂꯩꯅꯁꯨ ꯑꯩꯕꯨ ꯌꯥꯝꯅ ꯋꯥꯔꯧꯔꯝꯒꯅꯤ꯫ ꯃꯥꯅ ꯃꯁꯥꯗꯨ ꯀꯟꯅ ꯉꯝꯗꯅ ꯂꯩꯔ ꯐꯥꯎꯕꯗ ꯑꯩꯅ ꯍꯟꯅ ꯌꯦꯡꯕꯤꯈꯤꯗꯕ꯫ ꯑꯩꯁꯦ ꯀꯌꯥꯗ ꯃꯇꯤꯛ ꯆꯥꯗ꯭ꯔꯤꯕ ꯅꯨꯄꯥꯅꯣ? ꯅꯣꯡꯃꯇ ꯃꯥꯕꯨ ꯃꯅꯤꯡ ꯊꯨꯡꯍꯟꯕꯗꯤ ꯂꯥꯏꯔꯗꯅ ꯃꯥꯕꯨ ꯀꯌꯥꯗ ꯃꯤꯔꯥꯏꯔꯨꯕ ꯑꯩꯅ꯫ ꯊꯥꯕꯜꯂꯩ, ꯅꯪ ꯑꯃꯨꯛꯇꯗꯤ ꯍꯜꯂꯛꯈꯣꯕ꯫ ꯑꯩ ꯍꯧꯖꯤꯛꯇꯤ ꯋꯥꯈꯜ ꯇꯥꯔꯦ, ꯅꯪꯕꯨ ꯑꯃꯨꯛ ꯍꯟꯅ ꯋꯥꯍꯜꯂꯔꯣꯏ ꯊꯥꯕꯜꯂꯩ꯫ ꯑꯁꯨꯝꯅ ꯏꯕꯣꯆꯧ ꯍꯧꯖꯤꯛꯇ ꯃꯥꯒꯤ ꯅꯨꯄꯤ ꯂꯩꯇ꯭ꯔꯕ ꯃꯇꯝꯗ ꯋꯥꯈꯜ ꯇꯥꯔꯛꯏ꯫ ꯑꯗꯨꯕꯨ ꯍꯧꯖꯤꯛꯇꯤ ꯐꯅ ꯋꯥꯈꯜ ꯇꯥꯔꯛꯑꯕꯁꯨ ꯊꯥꯕꯜꯂꯩꯗꯤ ꯃꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫ ꯇꯣꯝꯕꯤꯁꯨ ꯃꯃꯥꯕꯨ ꯅꯤꯡꯁꯤꯡꯗꯨꯅ ꯋꯥꯅ ꯂꯦꯟꯈꯤ꯫ ꯏꯕꯣꯆꯧꯁꯨ ꯅꯣꯡꯃ ꯅꯣꯡꯃꯒꯤ ꯆꯥꯛꯄ ꯄꯦꯟꯗꯕꯒ ꯂꯣꯏꯅꯅ ꯌꯨꯝ ꯑꯗꯨꯗ ꯃꯄꯨꯟꯁꯤ ꯑꯗꯣ ꯋꯥꯅ ꯂꯦꯟꯈꯤ꯫